ꯊꯥꯏꯅ ꯃꯃꯥꯡꯉꯩꯗ ꯕꯤꯍꯥꯔꯒꯤ ꯁꯃꯁꯇꯤꯄꯨꯔ ꯀꯧꯕ ꯈꯨꯡꯒꯪ ꯑꯃꯗ ꯙꯅꯤꯔꯥꯝ ꯀꯧꯕ ꯌꯥꯝꯅ ꯏꯅꯥꯛ ꯀꯩꯔꯥꯛ ꯈꯨꯟꯕ ꯂꯂꯣꯟꯕ ꯅꯨꯄꯥ ꯑꯃ ꯂꯩꯔꯝꯃꯤ꯫ ꯈꯨꯡꯒꯪ ꯑꯗꯨꯗ ꯃꯍꯥꯛꯀꯨꯝꯅ ꯁꯦꯜ ꯄꯥꯏꯕ, ꯃꯌꯨꯝ ꯆꯥꯎꯅ ꯁꯥꯕ ꯏꯃꯨꯡ ꯑꯃꯠꯇ ꯂꯩꯇꯦ꯫ ꯈꯨꯜꯗꯨꯗ ꯃꯤꯄꯨꯝ ꯈꯨꯗꯤꯡꯃꯛꯅ ꯃꯍꯥꯛꯄꯨ ꯌꯥꯝꯅ ꯏꯀꯥꯏ ꯈꯨꯝꯅꯔꯝꯃꯤ꯫ ꯁꯥꯒꯩ ꯖꯥꯠꯇ ꯌꯦꯡꯂꯨꯔꯕꯁꯨ ꯑꯆꯧꯕ ꯁꯥꯒꯩꯅꯤ꯫ ꯇꯁꯦꯡꯅ ꯈꯨꯜꯗꯨꯗ ꯃꯍꯥꯛꯀꯤ ꯏꯃꯨꯡꯗꯨ ꯅꯤꯡꯊꯧꯒꯨꯝꯅ ꯄꯥꯜꯂꯤ꯫ ꯅꯣꯡ ꯐꯨꯡ ꯉꯥꯟꯕꯗꯒꯤ ꯅꯨꯃꯤꯠ ꯇꯥꯕ ꯐꯥꯎꯕ ꯃꯅꯥꯏ ꯃꯁꯜ ꯀꯌꯥꯅ ꯊꯧꯒꯜ ꯇꯧꯔꯤꯕ ꯃꯤꯁꯛꯅꯤ꯫ ꯇꯧꯕꯇꯕꯨ ꯅꯤꯡꯊꯧꯗꯁꯨ ꯃꯩꯇꯥꯟ ꯋꯥꯠꯂꯤ ꯍꯥꯏꯕ ꯋꯥꯐꯝꯗꯨ ꯃꯉꯣꯟꯗ ꯊꯣꯛꯂꯝꯃꯤ꯫ ꯃꯔꯝꯗꯤ ꯃꯍꯥꯛ ꯃꯌꯨꯝ ꯃꯀꯩ ꯄꯥꯟꯗꯨꯅ ꯆꯍꯤ 5 ꯂꯩꯔꯛꯂꯕ ꯐꯥꯎꯕ ꯃꯆꯥ ꯃꯁꯨ ꯃꯃꯤꯠꯇ ꯎꯗꯕ ꯍꯥꯏꯕꯗꯨ ꯑꯣꯏꯔꯝꯃꯤ꯫ ꯑꯣꯏꯔꯛꯂꯤꯕ ꯃꯑꯣꯡ ꯑꯗꯨꯗ ꯃꯍꯥꯛꯀꯤ ꯅꯨꯄꯤ ꯀꯃꯂꯥꯗꯤ ꯃꯊ꯭ꯋꯥꯏ ꯌꯥꯝꯅ ꯋꯥꯖꯔꯝꯃꯤ꯫ ꯃꯆꯥ ꯌꯥꯎꯗꯕꯅ ꯃꯍꯥꯛꯄꯨ ꯃꯄꯨꯔꯣꯏꯕꯅ ꯃꯤꯔꯥꯏꯕꯤꯒꯗ꯭ꯔꯥ ꯍꯥꯏꯅ ꯇꯣꯏꯅ ꯈꯜꯂꯤ꯫ ꯃꯊꯃꯣꯏꯗ ꯅꯨꯡꯉꯥꯏꯇꯕ ꯑꯃꯗꯤ ꯑꯗꯨꯃꯛ ꯂꯩꯔꯝꯃꯤ꯫ ꯃꯈꯣꯏꯒꯤ ꯈꯨꯡꯒꯪꯗꯨꯒꯤ ꯑꯔꯣꯏꯕ ꯆꯤꯗꯥꯏꯗ ꯂꯩꯀꯥꯏꯒꯤ ꯄꯨꯈ꯭ꯔꯤ ꯑꯃꯒꯤ ꯃꯄꯥꯜꯗ ꯑꯆꯧꯕ ꯁꯅꯥ ꯈꯣꯡꯅꯥꯡ ꯑꯃ ꯍꯧꯔꯝꯃꯤ꯫ ꯍꯥꯏꯔꯤꯕ ꯁꯅꯥ ꯈꯣꯡꯅꯥꯡꯗꯨꯒꯤ ꯃꯈꯣꯡꯗ ꯂꯥꯏꯒꯤ ꯃꯒꯨꯟ ꯆꯦꯟꯕ ꯃꯍꯥꯔꯤꯁꯤ ꯑꯃ ꯐꯝꯂꯝꯃꯤ꯫ ꯍꯥꯏꯔꯤꯕ ꯃꯍꯥꯔꯤꯁꯤ ꯑꯁꯤ ꯃꯤꯑꯣꯏꯕꯒꯤ ꯇꯨꯡꯂꯝꯆꯠꯇ ꯑꯣꯏꯔꯛꯀꯗꯕ ꯈꯨꯗꯤꯡꯃꯛ ꯃꯥꯡꯖꯧꯅꯅ ꯍꯥꯏꯕ ꯉꯝꯕ ꯃꯔꯝꯅ ꯈꯨꯡꯒꯪ ꯑꯗꯨꯗ ꯃꯍꯥꯛꯄꯨ ꯈꯨꯔꯨꯝꯖꯕ ꯑꯃꯗꯤ ꯊꯃꯣꯏꯒꯤ ꯋꯥ ꯀꯌꯥ ꯐꯣꯡꯗꯣꯛꯄ ꯑꯃꯗꯤ ꯄꯥꯝꯕꯩ ꯇꯥꯛꯄꯤꯅꯅꯕ ꯃꯤꯅ ꯈꯨꯔꯛ ꯍꯥꯡꯗꯅ ꯂꯥꯛꯂꯝꯃꯤ꯫ ꯍꯥꯏꯔꯤꯕ ꯑꯊꯣꯏꯕ ꯔꯤꯁꯤ ꯑꯁꯤꯒꯤ ꯄꯥꯎ ꯇꯥꯔꯕꯗ ꯙꯅꯤꯔꯥꯝꯒꯤ ꯃꯅꯥꯏ ꯅꯨꯄꯥ ꯑꯃ ꯆꯦꯜꯂꯛꯇꯨꯅ ꯍꯥꯏꯔꯝꯃꯤ, "ꯃꯥꯏꯕꯨꯡꯉꯣ, ꯉꯁꯤꯗꯤ ꯅꯨꯡꯉꯥꯏꯕ ꯄꯥꯎ ꯑꯃ ꯂꯩꯔꯦ꯫" ꯃꯅꯥꯏꯒꯤ ꯋꯥꯐꯝꯗ ꯙꯅꯤꯔꯥꯝꯅ ꯈꯨꯝꯃꯤ, "ꯔꯥꯃꯨ, ꯀꯔꯝꯕ ꯋꯥ ꯂꯩꯔꯕꯒꯦ? ꯇꯥꯁꯤ, ꯇꯝꯃꯨꯗꯅ꯫" ꯔꯥꯃꯨꯅ ꯈꯨꯝꯂꯛꯂꯝꯃꯤ, "ꯈꯨꯡꯒꯪ ꯑꯁꯤꯒꯤ ꯆꯤꯗꯥꯏꯗ ꯂꯩꯕ ꯄꯨꯈ꯭ꯔꯤ ꯑꯆꯧꯕꯒꯤ ꯃꯄꯥꯜꯗ ꯃꯇꯤꯛ ꯃꯒꯨꯜ ꯆꯥꯎꯕ ꯃꯍꯥꯔꯤꯁꯤ ꯑꯃ ꯁꯥꯐꯣꯡꯂꯦ꯫ ꯍꯥꯏꯔꯤꯕ ꯃꯐꯝꯗꯨꯗꯤ ꯅꯅꯥꯏꯒꯤ ꯌꯨꯝꯒ ꯏꯔꯥꯞ ꯂꯥꯞꯅꯗꯦ꯫ ꯑꯗꯨꯕꯨ ꯅꯣꯡꯃꯇ ꯆꯪꯂꯨꯗꯕꯅꯤ꯫ ꯅꯍꯥ ꯅꯣꯡꯃ ꯆꯥꯡꯌꯦꯡ ꯑꯃ ꯑꯣꯏꯅ ꯑꯩꯒꯤ ꯅꯨꯄꯤꯒꯤ ꯆꯤꯐꯦꯠ ꯆꯤꯐꯦꯠ ꯅꯥꯕ ꯃꯇꯧꯗꯨ ꯈꯪꯅꯤꯡꯗꯨꯅ ꯍꯪꯖꯔꯨꯕ ꯃꯇꯝꯗ, ꯃꯍꯥꯔꯤꯁꯤꯅ ꯇꯥꯛꯄꯤꯔꯛꯄꯒꯤ ꯃꯇꯨꯡ ꯏꯟꯅ ꯇꯨꯜꯁꯤ ꯃꯍꯤꯒ ꯂꯥꯡꯕꯟ ꯈꯣꯏꯍꯤꯒ ꯌꯥꯅꯗꯨꯅ ꯊꯛꯎ ꯇꯥꯛꯄꯤꯔꯛꯈꯤ꯫ ꯃꯗꯨ ꯊꯛꯂꯨꯔꯕ ꯃꯇꯨꯡ ꯅꯣꯡ ꯅꯤꯅꯤ ꯂꯩꯔꯒꯗꯤ ꯑꯩꯒꯤ ꯅꯅꯥꯏ ꯅꯨꯄꯤꯗꯣ ꯃꯁꯥꯒꯤ ꯑꯅꯥꯕ ꯄꯨꯝꯅꯃꯛ ꯐꯈ꯭ꯔꯦ꯫ ꯆꯥꯛꯊꯣꯡ ꯐꯥꯎꯁꯨ ꯉꯝꯂꯦꯗꯣ꯫ ꯅꯅꯥꯏꯅ ꯍꯥꯏꯖꯅꯤꯡꯕꯗꯤ ꯃꯥꯏꯕꯨꯡꯉꯣ ꯑꯃꯁꯨꯡ ꯏꯟꯗꯣꯟꯁꯨ ꯂꯦꯡꯕꯤꯔꯒ ꯃꯍꯥꯔꯤꯁꯤꯗꯣ ꯊꯧꯅꯤꯖꯗꯨꯅ ꯁꯥꯒꯩꯒꯤ ꯏꯆꯥꯙꯥꯔ ꯅꯤꯕꯤꯌꯨ ꯍꯥꯏꯖꯕꯅꯤ꯫" ꯉꯁꯥꯏ ꯃꯈꯩ ꯔꯥꯃꯨꯅ ꯍꯥꯏꯔꯤꯕ ꯋꯥ ꯈꯨꯗꯤꯡꯃꯛ ꯀꯃꯂꯥꯁꯨ ꯇꯥꯍꯧꯔꯝꯃꯤ꯫ ꯃꯔꯝ ꯑꯁꯤꯅ ꯍꯔꯥꯎꯅ ꯆꯦꯟꯊꯣꯔꯛꯂꯝꯃꯤ꯫ ꯔꯥꯃꯨꯗ ꯍꯥꯏꯔꯝꯃꯤ, "ꯔꯥꯃꯨ, ꯅꯪꯅ ꯍꯥꯏꯔꯤꯕ ꯋꯥ ꯑꯁꯤꯕꯨ ꯑꯆꯨꯝꯕꯔꯣ? ꯀꯔꯤꯒꯨꯝꯕ ꯃꯁꯤꯅ ꯑꯆꯨꯝꯕ ꯑꯣꯏꯔꯕꯗꯤ ꯊꯦꯡꯊꯕꯒꯤ ꯀꯥꯟꯅꯕ ꯂꯩꯇ꯭ꯔꯦ꯫ ꯆꯠꯅꯕ ꯂꯣꯏꯁꯤꯟꯕꯤꯔꯣ꯫" ꯑꯁꯨꯝꯅ ꯍꯥꯏꯗꯨꯅ ꯃꯄꯨꯔꯣꯏꯕꯗ ꯒꯤꯔꯤ ꯒꯤꯔꯤ ꯇꯛꯂꯝꯃꯤ꯫ ꯙꯅꯤꯔꯥꯝꯁꯨ ꯋꯥꯈꯜꯒ ꯈꯟꯊꯅꯕꯒꯤ ꯃꯤꯀꯨꯞ ꯂꯩꯇ꯭ꯔꯦ꯫ ꯔꯥꯃꯨꯁꯨ ꯄꯨꯗꯨꯅ ꯃꯇꯩ ꯃꯅꯥꯎ ꯑꯅꯤꯃꯛ ꯌꯥꯝꯅ ꯊꯨꯅ ꯃꯍꯥꯔꯤꯁꯤꯅ ꯂꯩꯔꯤꯕ ꯃꯐꯝ ꯑꯗꯨꯗ ꯌꯧꯁꯤꯜꯂꯛꯂꯝꯃꯤ꯫ ꯃꯐꯝꯗꯨ ꯃꯤꯅ ꯀ꯭ꯔꯤꯛ ꯀ꯭ꯔꯤꯛ ꯏꯟꯅꯩ꯫ ꯇꯧꯕꯇꯕꯨ ꯙꯅꯤꯔꯥꯝ ꯎꯕꯃꯛꯇꯗ ꯈꯨꯜꯒꯤ ꯃꯤꯑꯣꯏꯁꯤꯡꯅ ꯏꯀꯥꯏ ꯈꯨꯝꯅꯕꯒ ꯂꯣꯏꯅꯅ ꯃꯍꯥꯛꯄꯨ ꯔꯤꯁꯤꯒꯤ ꯃꯅꯥꯛꯇ ꯄꯨꯁꯤꯜꯂꯛꯂꯝꯃꯤ꯫ ꯙꯅꯤꯔꯥꯝ ꯑꯃꯗꯤ ꯀꯃꯂꯥ ꯃꯃꯤꯠꯇꯒꯤ ꯃꯄꯤ ꯇꯥꯅ ꯔꯤꯁꯤꯕꯨ ꯈꯨꯔꯨꯝꯗꯨꯅ ꯍꯥꯏꯔꯝꯃꯤ, "ꯈꯨꯔꯨꯝꯖꯔꯤ ꯑꯊꯣꯏꯕ ꯔꯤꯁꯤ, ꯅꯅꯥꯏꯗ ꯌꯨꯝ ꯀꯩ ꯂꯟ ꯊꯨꯝ ꯑꯃꯠꯇ ꯋꯥꯠꯇꯅ ꯇꯥꯏꯕꯪ ꯃꯄꯨꯅ ꯄꯤꯅꯕꯤꯔꯕꯁꯨ, ꯅꯍꯥꯟꯃꯨꯛꯀꯤ ꯃꯄꯣꯛꯇ ꯀꯔꯤ ꯄꯥꯞ ꯂꯪꯖꯔꯨꯕꯅ ꯑꯁꯨꯛ ꯀꯨꯏꯔꯕ ꯆꯍꯤ 5 ꯍꯦꯜꯂꯕ ꯐꯥꯎꯕ ꯏꯆꯥ ꯏꯁꯨꯒꯤ ꯀꯨꯝꯍꯩ ꯌꯦꯡꯕ ꯐꯪꯖꯗꯦꯗꯣ꯫ ꯃꯔꯝ ꯑꯁꯤꯅ ꯆꯥꯟꯕꯤ ꯍꯩꯕ ꯑꯊꯣꯏꯕ ꯔꯤꯁꯤꯅ ꯑꯩꯈꯣꯏꯕꯨ ꯑꯃꯨꯛꯇꯗꯤ ꯃꯄꯥ ꯃꯃꯥ ꯍꯥꯏꯕ ꯃꯤꯡꯊꯣꯜꯗꯣ ꯐꯪꯍꯟꯕꯤꯔꯝꯃꯨ꯫" ꯙꯅꯤꯔꯥꯝꯒꯤ ꯊꯃꯣꯏ ꯁꯦꯡꯕ ꯎꯕꯗ ꯃꯍꯥꯔꯤꯁꯤꯅ ꯃꯍꯥꯛꯀꯤ ꯖꯨꯂꯤ ꯈꯥꯎꯗꯒꯤ ꯃꯄꯨꯡ ꯐꯥꯅ ꯃꯨꯜꯂꯕ ꯍꯩꯅꯧ ꯑꯃꯈꯛ ꯄꯨꯊꯣꯔꯛꯂꯝꯃꯤ꯫ ꯀꯃꯂꯥꯗ ꯄꯤꯔꯒ ꯍꯥꯏꯔꯝꯃꯤ, "ꯅꯨꯄꯤ ꯃꯆꯥ, ꯑꯩꯅ ꯄꯤꯔꯤꯕ ꯍꯩꯁꯦ ꯂꯧꯁꯤꯜꯂꯨ꯫ ꯃꯁꯤ ꯑꯆꯝꯕ ꯍꯩ ꯅꯠꯇꯦ꯫ ꯑꯩꯒꯤ ꯇꯣꯞ ꯖꯣꯒꯒꯤ ꯄꯥꯡꯒꯜꯅ ꯁꯦꯝꯕ ꯍꯩꯅꯤ꯫ ꯍꯣꯔꯦꯜ ꯅꯌꯨꯝ ꯌꯧꯔꯒ ꯇꯨꯝꯂꯝꯗꯥꯏ ꯃꯇꯝꯗ ꯑꯩꯕꯨ ꯅꯤꯡꯁꯤꯡꯗꯨꯅ ꯆꯥꯒꯗꯕꯅꯤ꯫ ꯃꯁꯤꯅ ꯅꯈꯣꯏꯒꯤ ꯑꯋꯥꯕ ꯄꯨꯝꯅꯃꯛ ꯀꯣꯛꯂꯒꯅꯤ꯫" ꯔꯤꯁꯤꯅ ꯄꯤꯔꯛꯄ ꯍꯩꯅꯧꯗꯨ ꯂꯧꯁꯤꯜꯂꯝꯃꯤ꯫ ꯃꯇꯩ ꯃꯅꯥꯎ ꯑꯅꯤꯃꯛ ꯋꯥꯈꯜ ꯅꯨꯡꯉꯥꯏꯅ ꯃꯌꯨꯝꯗ ꯍꯜꯂꯛꯂꯝꯃꯤ꯫ ꯍꯥꯏꯔꯤꯕ ꯅꯨꯃꯤꯗꯥꯡꯗꯨ ꯀꯃꯂꯥ ꯑꯊꯣꯏꯕ ꯔꯤꯁꯤꯕꯨ ꯈꯨꯔꯨꯝꯖꯗꯨꯅ ꯍꯩꯅꯧ ꯆꯥꯔꯝꯃꯤ꯫ ꯑꯉꯛꯄꯅꯤ, ꯇꯁꯦꯡꯅꯃꯛ ꯔꯤꯁꯤꯒꯤ ꯋꯥꯐꯝ ꯆꯨꯝꯂꯦ꯫ ꯀꯃꯂꯥꯗꯨ ꯀꯨꯝ ꯊꯥ ꯂꯦꯞꯈꯤꯗꯨꯅ ꯊꯥꯕꯨꯝ ꯈꯔꯒꯤ ꯃꯇꯨꯡꯗ ꯄꯥꯔꯤ ꯅꯋꯥ ꯐꯖꯈ꯭ꯔꯕ ꯑꯃ ꯐꯪꯖꯔꯝꯃꯤ꯫ ꯃꯇꯝ ꯀꯨꯏꯅ ꯑꯉꯥꯡ ꯅꯋꯥꯒꯤ ꯈꯣꯟꯖꯦꯜ ꯇꯥꯔꯨꯗ꯭ꯔꯕ ꯏꯃꯨꯡꯗꯨ ꯍꯔꯥꯎ ꯅꯨꯡꯉꯥꯏꯕꯅ ꯄꯤꯛ ꯊꯜꯂꯝꯃꯤ꯫ ꯙꯅꯤꯔꯥꯝꯅ ꯃꯆꯥꯅꯨꯄꯥ ꯑꯃ ꯐꯪꯖꯕꯒꯤ ꯅꯨꯡꯉꯥꯏꯖꯕꯅ ꯖꯒꯣꯏ ꯏꯁꯩ, ꯑꯆꯥ ꯑꯊꯛ ꯀꯌꯥꯃꯔꯨꯝ ꯇꯧꯗꯨꯅ ꯑꯆꯧꯕ ꯀꯨꯝꯍꯩ ꯑꯃꯒꯨꯝ ꯄꯥꯡꯊꯣꯛꯂꯝꯃꯤ꯫ ꯃꯍꯥꯛꯀꯤ ꯑꯁꯤꯒꯨꯝꯂꯕ ꯊꯧꯔꯝ ꯑꯁꯤꯗ ꯑꯊꯣꯏꯕ ꯃꯍꯥꯔꯤꯁꯤ ꯑꯗꯨꯕꯨꯁꯨ ꯏꯀꯥꯏ ꯈꯨꯝꯅꯕꯒ ꯂꯣꯏꯅꯅ ꯆꯦꯕꯥꯎ ꯄꯤꯔꯝꯃꯤ꯫ ꯑꯊꯣꯏꯕ ꯃꯨꯅꯤꯕꯨ ꯃꯁꯥꯃꯛꯅ ꯑꯁꯦꯡꯕ ꯏꯁꯤꯡꯅ ꯃꯈꯣꯡ ꯆꯥꯝꯖꯗꯨꯅ ꯆꯠꯅꯕꯤ ꯊꯧꯒꯜ ꯇꯧꯖꯔꯝꯃꯤ꯫ ꯀꯃꯂꯥꯅ ꯑꯊꯣꯏꯕ ꯃꯨꯅꯤꯕꯨ ꯈꯨꯔꯨꯝꯖꯗꯨꯅ ꯄꯣꯛꯄꯗ ꯉꯥꯏꯔꯤꯕ ꯃꯄꯥꯔꯤ ꯑꯗꯨꯒꯤꯗꯃꯛ ꯃꯍꯥꯛꯀꯤ ꯃꯔꯥꯏꯕꯛ ꯅꯣꯡꯗꯝꯈꯣꯜ ꯌꯦꯡꯕꯤꯅꯕ ꯍꯥꯏꯖꯔꯝꯃꯤ꯫ ꯇꯧꯕꯇꯕꯨ ꯃꯨꯅꯤ ꯔꯤꯁꯤꯅ ꯍꯥꯏꯔꯝꯃꯤ, "ꯏꯆꯥ ꯏꯕꯦꯝꯃ, ꯄꯣꯛꯄꯗ ꯉꯥꯏꯔꯤꯕ ꯑꯉꯥꯡ ꯑꯃꯒꯤ ꯂꯥꯏꯕꯛ ꯅꯣꯡꯗꯝꯈꯣꯜ ꯔꯤꯁꯤ ꯑꯩꯅ ꯍꯥꯏꯕ ꯇꯧꯍꯩꯗꯦ꯫ ꯑꯉꯥꯡ ꯑꯁꯤꯅ ꯋꯥꯈꯜ ꯈꯖꯤꯛ ꯂꯩꯔꯛꯂꯕ, ꯍꯥꯏꯕꯗꯤ ꯆꯍꯤ 8 ꯁꯨꯔꯕ ꯀꯥꯟꯗ ꯑꯩꯒꯤ ꯏꯅꯥꯛꯇ ꯄꯨꯕꯤꯔꯛꯎ, ꯑꯗꯨꯒ ꯑꯐ ꯐꯠꯇ ꯈꯪꯃꯤꯟꯅꯁꯤ꯫" ꯃꯁꯤ ꯍꯥꯏꯔꯝꯂꯒ ꯑꯊꯣꯏꯕ ꯃꯨꯅꯤꯗꯨ ꯂꯦꯡꯈꯤꯔꯝꯃꯤ꯫ ꯙꯅꯤꯔꯥꯝꯅ ꯃꯆꯥꯅꯨꯄꯥꯕꯨ ꯌꯥꯝꯅ ꯅꯨꯡꯁꯤꯅ ꯀꯃꯜꯔꯥꯝ ꯍꯥꯏꯅ ꯀꯣꯂꯣꯏꯔꯝꯃꯤ꯫ ꯃꯇꯝꯒꯤ ꯈꯣꯡꯂꯩ ꯃꯇꯨꯡ ꯏꯟꯅ ꯀꯃꯜꯔꯥꯝ ꯄꯨꯡꯀꯛ ꯆꯥꯎꯔꯛꯂꯝꯃꯤ꯫ ꯃꯁꯥꯒꯤ ꯆꯍꯤ 8 ꯁꯨꯔꯛꯂꯕ ꯃꯇꯝꯗ ꯙꯅꯤꯔꯥꯝꯅ ꯃꯆꯥꯅꯨꯄꯥꯕꯨ ꯃꯨꯅꯤ ꯔꯤꯁꯤꯒꯤ ꯃꯅꯥꯛꯇ ꯄꯨꯔꯛꯂꯝꯃꯤ꯫ ꯃꯍꯥꯛꯀꯤ ꯂꯥꯏꯕꯛ ꯅꯣꯡꯗꯝꯈꯣꯜ ꯌꯦꯡꯕꯤꯅꯕ ꯍꯪꯒꯠꯆꯔꯝꯃꯤ꯫ ꯔꯤꯁꯤꯅ ꯀꯃꯜꯔꯥꯝꯕꯨ ꯃꯨꯟꯅ ꯌꯦꯡꯖꯩ, ꯑꯗꯨꯒ ꯃꯤꯠꯀꯨꯞ ꯈꯔ ꯃꯃꯤꯠ ꯎꯏꯁꯤꯜꯂꯒ ꯙ꯭ꯌꯥꯟ ꯇꯧꯔꯒ ꯐꯝꯂꯝꯃꯤ꯫ ꯃꯤꯠꯀꯨꯞ ꯈꯔꯒꯤ ꯃꯇꯨꯡꯗ ꯃꯨꯅꯤ ꯔꯤꯁꯤꯗꯨ ꯃꯥꯏꯊꯣꯡ ꯏꯃꯛ ꯃꯛꯁꯤꯟꯈꯤ꯫ ꯔꯤꯁꯤꯒꯤ ꯃꯇꯧꯗ ꯙꯅꯤꯔꯥꯝ ꯀꯔꯤꯕꯨ ꯊꯣꯛꯂꯒꯗꯕ ꯍꯥꯏꯅ ꯃꯤꯄꯥꯏꯖꯔꯝꯃꯤ꯫ ꯃꯤꯠꯀꯨꯞ ꯈꯔ ꯂꯩꯔꯒꯗꯤ ꯔꯤꯁꯤꯗꯨ ꯃꯃꯤꯠ ꯄꯥꯡꯊꯣꯔꯛꯂꯝꯃꯤ ꯑꯃꯁꯨꯡ ꯍꯥꯏꯔꯝꯃꯤ, "ꯙꯅꯤꯔꯥꯝ, ꯅꯍꯥꯛꯀꯤ ꯅꯆꯥꯅꯨꯄꯥ ꯊꯣꯏꯗꯣꯛꯅ ꯋꯥꯈꯜ ꯂꯧꯁꯤꯡ ꯆꯥꯎꯕ, ꯁꯦꯜ ꯄꯥꯏꯕ ꯃꯤꯁꯛ ꯑꯣꯏꯒꯅꯤ꯫ ꯑꯗꯨꯕꯨ ꯋꯥꯐꯝ ꯑꯃꯗꯤ꯫" ꯔꯤꯁꯤꯗꯨ ꯇꯨꯃꯤꯟ ꯂꯩꯈꯤꯔꯝꯃꯤ꯫ ꯙꯅꯤꯔꯥꯝꯅ ꯔꯤꯁꯤꯕꯨ ꯈꯨꯔꯨꯝꯂꯝꯃꯤ꯫ "ꯑꯇꯣꯞꯄ ꯀꯔꯤ ꯋꯥꯐꯝ ꯂꯩꯔꯕꯒꯦ? ꯇꯥꯛꯄꯤꯌꯨ" ꯍꯥꯏꯗꯨꯅ ꯍꯪꯖꯔꯝꯃꯤ꯫ ꯔꯤꯁꯤꯅ ꯍꯥꯏꯔꯝꯃꯤ, "ꯇꯥꯔꯣ ꯙꯅꯤꯔꯥꯝ, ꯅꯆꯥꯅꯨꯄꯥꯒꯤ ꯃꯔꯥꯏꯕꯛꯇ ꯌꯥꯝꯅ ꯍꯟꯊꯕ ꯖꯥꯇꯤꯒꯤ ꯅꯨꯄꯤ ꯂꯧ ꯍꯥꯏꯕ ꯂꯩ꯫" ꯔꯤꯁꯤꯒꯤ ꯋꯥꯍꯩ ꯇꯥꯔꯨꯕꯗ ꯃꯍꯥꯛ ꯁ꯭ꯋꯥꯏ ꯂꯥꯎꯔꯝꯃꯤ, ꯑꯗꯨꯒ ꯍꯥꯏꯔꯝꯃꯤ, "ꯑꯊꯣꯏꯕ ꯔꯤꯁꯤ, ꯇꯥꯛꯄꯤꯔꯤꯕ ꯋꯥ ꯑꯁꯤꯕꯨ, ꯏꯆꯥꯒꯤ ꯃꯔꯥꯏꯕꯛ ꯑꯁꯤꯕꯨ ꯍꯣꯡꯗꯣꯛ ꯍꯣꯡꯖꯤꯟ, ꯁꯦꯝꯗꯣꯛ ꯁꯦꯝꯖꯤꯟꯒꯗꯤ ꯌꯥꯔꯔꯣꯏꯗ꯭ꯔꯥ? ꯑꯊꯣꯏꯕ ꯔꯤꯁꯤꯅꯁꯨ ꯈꯪꯕꯤꯔꯤꯕꯗꯨꯅꯤ, ꯑꯩꯗꯤ ꯈꯨꯡꯒꯪ ꯑꯁꯤꯗ ꯃꯤꯌꯥꯝꯅ ꯏꯀꯥꯏ ꯈꯨꯝꯅꯔꯤꯕ ꯁꯥꯒꯩꯅꯤꯗꯣ꯫" ꯔꯤꯁꯤꯗꯨ ꯅꯣꯛꯊꯣꯔꯛꯂꯝꯃꯤ, ꯑꯗꯨꯒ ꯍꯥꯏꯔꯝꯃꯤ, "ꯑꯩꯅ ꯍꯥꯏꯔꯤꯕ ꯋꯥ ꯑꯁꯦ ꯂꯦꯡꯗ꯭ꯔꯕꯅꯤ꯫ ꯅꯍꯥꯛꯅ ꯐꯅ ꯌꯥꯝꯅ ꯂꯥꯏꯕꯛꯀꯤ ꯅꯣꯡꯗꯝꯕꯨ ꯃꯤꯔꯥꯏꯗꯨꯅ ꯁꯦꯝꯗꯣꯛꯂꯕꯁꯨ ꯑꯗꯨꯃꯛ ꯍꯟꯊꯕ ꯅꯃꯧ ꯑꯣꯏꯅ ꯐꯪꯗꯧꯔꯤꯕꯅꯤ꯫" ꯙꯅꯤꯔꯥꯝꯗꯨ ꯃꯁꯥ ꯄꯨꯝꯅꯃꯛ ꯍꯨꯃꯥꯡ ꯀꯥꯡꯂꯝꯃꯤ꯫ ꯑꯔꯣꯏꯕ ꯑꯣꯏꯅ ꯍꯪꯖꯔꯝꯃꯤ, "ꯃꯍꯥꯔꯤꯁꯤ, ꯍꯥꯏꯔꯤꯕ ꯅꯨꯄꯤ ꯃꯆꯥꯁꯤ ꯀꯔꯤ ꯁꯥꯒꯩ ꯑꯣꯏꯒꯅꯤ ꯍꯥꯏꯕꯗꯤ ꯇꯥꯛꯄꯤꯕ ꯉꯝꯒꯗ꯭ꯔꯥ?" ꯔꯤꯁꯤꯅ ꯈꯨꯝꯃꯤ, "ꯑꯩ ꯍꯥꯏꯒꯦ, ꯃꯨꯟꯅ ꯇꯥꯔꯣ꯫ ꯃꯐꯝꯁꯤꯗꯒꯤ ꯑꯋꯥꯡ ꯄꯥꯡꯅ ꯆꯠꯂꯒ ꯖꯃꯨꯅꯥ ꯇꯨꯔꯦꯜꯒꯤ ꯇꯣꯔꯕꯥꯟꯗ ꯉꯥ ꯐꯥꯕꯅ ꯁꯤꯟꯐꯝ ꯑꯣꯏꯕ ꯗꯨꯝ ꯁꯥꯒꯩꯒꯤ ꯙꯦꯅꯨ ꯀꯧꯕ ꯅꯨꯄꯥ ꯑꯃꯒꯤ ꯃꯆꯥ ꯅꯤꯉꯣꯜ ꯑꯍꯨꯝ ꯄꯣꯛꯄꯅꯤ꯫ ꯍꯥꯏꯔꯤꯕ ꯃꯆꯥ ꯅꯤꯉꯣꯜ ꯑꯍꯨꯝꯗꯨꯒꯤ ꯈ꯭ꯋꯥꯏꯗꯒꯤ ꯑꯇꯣꯟꯕꯤꯗꯨ ꯆꯍꯤ 2 ꯈꯛꯇꯪ ꯉꯥꯏꯔꯤꯕꯅꯤ꯫ ꯃꯃꯤꯡꯅ ꯁꯀꯨꯟꯇꯂꯥ ꯀꯧꯕꯅꯤ꯫ ꯅꯨꯄꯤ ꯃꯆꯥꯁꯤ ꯊꯣꯏꯗꯣꯛꯅ ꯃꯁꯛ ꯃꯇꯧ ꯐꯖꯕꯤ ꯑꯣꯏꯔꯛꯀꯅꯤ꯫ ꯍꯥꯏꯔꯤꯕ ꯅꯨꯄꯤ ꯃꯆꯥ ꯑꯁꯤꯒꯤ ꯂꯥꯏꯕꯛꯇ ꯅꯍꯥꯛꯀꯤ ꯅꯃꯧ ꯅꯨꯄꯤ ꯑꯣꯏꯌꯨ ꯍꯥꯏꯅ ꯇꯝꯂꯦ꯫" ꯋꯥꯍꯩꯗꯨ ꯇꯥꯕꯗ ꯙꯅꯤꯔꯥꯝ ꯔꯤꯁꯤꯕꯨ ꯈꯨꯔꯨꯝꯂꯝꯃꯤ꯫ ꯀꯔꯤꯃꯠꯇ ꯍꯥꯏꯔꯝꯗꯅ ꯃꯆꯥꯅꯨꯄꯥꯕꯨ ꯄꯨꯔꯒ ꯃꯌꯨꯝꯗ ꯆꯠꯈ꯭ꯔꯦ꯫ ꯃꯍꯥꯛꯅ ꯃꯌꯨꯝ ꯆꯠꯄꯒꯤ ꯂꯝꯕꯤꯗ ꯋꯥꯈꯜꯅ ꯐꯨꯝꯕꯪꯅꯕ ꯍꯥꯏꯕꯗꯨ ꯑꯣꯏꯔꯝꯃꯤ꯫ ꯋꯥꯈꯜ ꯅꯨꯡꯉꯥꯏꯇ ꯅꯨꯡꯉꯥꯏꯇ ꯃꯌꯨꯝ ꯌꯧꯔꯛꯂꯕꯗ ꯔꯤꯁꯤꯒꯤ ꯋꯥ ꯄꯨꯝꯅꯃꯛ ꯃꯍꯥꯛꯀꯤ ꯅꯨꯄꯤ ꯀꯃꯂꯥꯗ ꯇꯝꯂꯝꯃꯤ꯫ ꯑꯗꯨꯕꯨ ꯀꯃꯂꯥꯗꯤ ꯊꯣꯏꯗꯣꯛꯅ ꯁꯥꯒꯩ ꯖꯥꯠꯀꯤ ꯈꯦꯠꯅꯕ ꯃꯊꯃꯣꯏꯗ ꯊꯝꯗꯦ꯫ ꯑꯗꯨꯝ ꯑꯣꯏꯗꯨꯅꯁꯨ ꯃꯄꯨꯔꯣꯏꯕꯗ ꯋꯥ ꯃꯆꯦꯠ ꯑꯃꯠꯇ ꯀꯥꯡꯊꯣꯛꯂꯝꯗꯦ꯫ ꯑꯍꯤꯡꯗꯨ ꯙꯅꯤꯔꯥꯝ ꯇꯨꯝꯕ ꯌꯥꯈꯤꯗ꯭ꯔꯦ꯫ ꯃꯊꯃꯣꯏꯗ ꯈꯜꯂꯤ, ꯃꯍꯥꯛꯀꯤ ꯑꯃꯠꯇ ꯄꯣꯛꯆꯕ ꯃꯆꯥꯅꯨꯄꯥꯅ ꯍꯟꯊꯕ ꯀꯥꯡꯂꯨꯞꯀꯤ ꯃꯃꯧ ꯐꯪꯕ ꯇꯥꯔꯒꯗꯤ ꯈꯨꯡꯒꯪ ꯑꯗꯨꯒꯤ ꯀꯩꯔꯣꯏ ꯂꯩꯀꯥꯏꯒꯤ ꯃꯃꯥꯡꯗ ꯏꯖꯠ ꯂꯩꯈꯥ ꯇꯥꯅ ꯃꯥꯡꯂꯒꯅꯤ ꯑꯃꯁꯨꯡ ꯃꯃꯥꯟꯅꯕ ꯁꯦꯜ ꯄꯥꯏꯕ ꯀꯌꯥꯒꯤ ꯃꯃꯥꯡꯗ ꯃꯃꯧꯕꯨ ꯀꯔꯝꯅ ꯁꯛꯇꯥꯛꯀꯗꯧꯔꯤꯕꯅꯣ? ꯁꯥꯒꯩꯒꯤ ꯊꯧꯔꯝ ꯄꯥꯡꯊꯣꯛꯄ ꯃꯇꯝꯗ ꯏꯀꯥꯏ ꯈꯨꯝꯅꯕ ꯃꯥꯡꯂꯒꯅꯤ ꯍꯥꯏꯕ ꯑꯁꯤꯅ ꯇꯨꯝꯕ ꯌꯥꯈꯤꯗ꯭ꯔꯦ꯫ ꯃꯃꯩꯊꯪꯗ ꯃꯍꯥꯛ ꯋꯥꯔꯦꯞ ꯑꯃ ꯂꯧꯖꯔꯝꯃꯤ, ꯃꯗꯨꯗꯤ ꯃꯆꯥꯅꯨꯄꯥꯒꯤ ꯂꯥꯏꯕꯛ ꯁꯦꯝꯗꯣꯛꯂꯒꯅꯤ ꯍꯥꯏꯕ ꯑꯁꯤꯅꯤ꯫ ꯃꯊꯪꯒꯤ ꯑꯌꯨꯛꯅꯤ꯫ ꯙꯅꯤꯔꯥꯝ ꯃꯉꯛꯇ ꯎꯔꯤꯛ ꯃꯥꯂꯥ ꯁꯤꯖꯤꯟꯈ꯭ꯔꯦ꯫ ꯃꯁꯥ ꯄꯨꯝꯕ ꯒꯦꯔꯨꯋꯥ ꯃꯆꯨꯒꯤ ꯐꯤꯖꯣꯜꯅ ꯂꯩꯇꯦꯡꯂꯝꯃꯤ꯫ ꯃꯈꯨꯠꯇ ꯃꯥꯂꯥ ꯆꯠꯂꯗꯨꯅ ꯑꯋꯥꯡ ꯄꯥꯡꯅ ꯆꯠꯂꯒ ꯂꯩꯕ ꯖꯃꯨꯅꯥ ꯇꯨꯔꯦꯜꯒꯤ ꯇꯣꯔꯕꯥꯟꯗ ꯇꯥꯕ ꯗꯨꯝ ꯖꯥꯇꯤꯁꯤꯡꯒꯤ ꯈꯨꯡꯒꯪꯗ ꯂꯥꯛꯂꯒ ꯑꯆꯠ ꯑꯋꯣꯛꯁꯤꯡꯗ ꯉꯥꯃꯤ ꯙꯦꯅꯨꯒꯤ ꯃꯌꯨꯝ ꯍꯪꯂꯝꯃꯤ꯫ ꯃꯃꯩꯊꯪꯗ ꯃꯤꯌꯥꯝꯅ ꯍꯥꯏꯕꯤꯔꯛꯄꯗꯒꯤ ꯙꯦꯅꯨꯒꯤ ꯃꯌꯨꯝ ꯌꯧꯔꯛꯂꯝꯃꯤ꯫ ꯈꯥꯡꯄꯣꯛꯁꯪꯗꯨ ꯄꯤꯛꯇꯛꯅ ꯃꯁꯥ ꯅꯥꯟꯅ ꯄꯥꯜꯂꯤ ꯌꯨꯝꯕꯥꯜꯗꯨ ꯁꯨꯃꯥꯡ ꯊꯦꯂꯣꯡ ꯅꯤꯡꯊꯤꯅ ꯋꯥꯏ ꯇꯩꯊꯣꯛꯄ ꯎꯔꯝꯃꯤ꯫ ꯙꯅꯤꯔꯥꯝꯅ ꯃꯈꯨꯠꯇ ꯃꯂꯥ ꯆꯠꯂꯗꯨꯅ ꯍꯔꯤ ꯅꯥꯝ ꯁꯣꯜꯂꯝꯃꯤ꯫ ꯀꯅꯥꯃꯠꯇ ꯎꯗꯕꯗꯨꯗ ꯂꯥꯎꯔꯛꯂꯝꯃꯤ, "ꯌꯨꯝ ꯑꯁꯤꯕꯨ ꯃꯤ ꯂꯩꯕꯤꯗꯕ꯭ꯔꯥ?" ꯙꯅꯤꯔꯥꯝꯒꯤ ꯈꯣꯟꯖꯦꯜ ꯇꯥꯕꯗ ꯙꯦꯅꯨ ꯃꯌꯨꯝꯗꯒꯤ ꯃꯄꯥꯜ ꯊꯣꯔꯛꯂꯝꯃꯤ꯫ ꯃꯍꯥꯛꯀꯤ ꯁꯨꯃꯥꯡꯗ ꯁꯥꯙꯨ ꯑꯃ ꯂꯦꯞꯂꯝꯕꯗꯨ ꯃꯍꯥꯛꯅ ꯎꯔꯦ꯫ ꯃꯈꯨꯠ ꯂꯣꯟꯅꯔꯗꯨꯅ ꯈꯨꯔꯨꯝꯂꯒ ꯍꯥꯏꯔꯝꯃꯤ, "ꯁꯥꯙꯨ ꯕꯕꯥ, ꯇꯔꯥꯝꯅ ꯑꯣꯛꯆꯔꯤ꯫ ꯅꯅꯥꯏꯒꯤ ꯂꯥꯏꯔ ꯈꯥꯡꯄꯣꯛꯁꯪ ꯑꯁꯤꯗ ꯂꯦꯡꯕꯤꯔꯛꯄꯕꯨ ꯀꯔꯤꯅ ꯊꯧꯒꯜ ꯇꯧꯖꯒꯅꯤ?" ꯙꯅꯤꯔꯥꯝꯅ ꯈꯨꯝꯃꯤ, "ꯅꯍꯥꯛ ꯉꯥ ꯐꯥꯕ ꯙꯦꯅꯨ ꯑꯣꯏꯔꯕ꯭ꯔꯥ?" "ꯑꯆꯨꯝꯕꯃꯛꯅꯤ ꯇꯥꯛꯄꯤꯔꯤꯕꯗꯨ꯫ ꯑꯩ ꯏꯁꯥꯃꯛ ꯙꯦꯅꯨꯅꯤ꯫" ꯙꯦꯅꯨꯔꯥꯝꯅ ꯃꯆꯤꯟꯗ ꯂꯥꯏꯁꯣꯟ ꯈꯔ ꯁꯣꯜꯂꯗꯨꯅ ꯍꯥꯏꯔꯝꯃꯤ, "ꯙꯦꯅꯨ, ꯅꯍꯥꯛꯀꯤ ꯅꯆꯥ ꯅꯤꯉꯣꯜ ꯑꯍꯨꯝ ꯄꯣꯛꯏ ꯍꯥꯏꯕꯁꯤ ꯑꯆꯨꯝꯕ꯭ꯔꯥ? ꯈ꯭ꯋꯥꯏꯗꯒꯤ ꯑꯇꯣꯟꯕꯤꯗꯨ ꯁꯀꯨꯟꯇꯂꯥ ꯃꯤꯡꯊꯣꯜꯂꯤ ꯍꯥꯏꯕꯁꯤ ꯆꯨꯝꯂꯕ꯭ꯔꯥ?" ꯉꯥꯃꯤꯅ ꯈꯨꯝꯃꯤ, "ꯁꯥꯙꯨ ꯕꯕꯥ, ꯄꯨꯝꯅꯃꯛ ꯑꯆꯨꯝꯕ ꯉꯥꯛꯇꯅꯤ꯫ ꯑꯗꯨꯗ ꯁꯥꯙꯨ ꯕꯕꯥꯅ ꯀꯔꯝꯅ ꯈꯪꯕꯤꯔꯤꯕꯅꯣ?" ꯙꯅꯤꯔꯥꯝꯅ ꯃꯣꯃꯣꯟ ꯅꯣꯛꯂꯒ ꯈꯨꯝꯃꯤ, "ꯑꯩ ꯄꯨꯝꯅꯃꯛ ꯈꯪꯏ꯫ ꯑꯩꯒꯤ ꯖꯣꯒꯒꯤ ꯁꯛꯇꯤꯅ ꯄꯨꯝꯅꯃꯛ ꯎꯏ꯫ ꯑꯗꯨꯕꯨ ꯑꯩꯅ ꯅꯍꯥꯛꯀꯤ ꯅꯅꯥꯛꯇ ꯆꯪꯂꯛꯄꯒꯤ ꯃꯔꯝꯗꯤ ꯅꯍꯥꯛꯀꯤ ꯀꯥꯟꯅꯒꯗꯕ ꯋꯥ ꯑꯃ ꯇꯥꯛꯂꯝꯒꯦ ꯍꯥꯏꯗꯨꯅ ꯆꯪꯂꯛꯄꯅꯤ꯫" "ꯇꯥꯛꯄꯤꯌꯨ ꯁꯥꯙꯨ ꯕꯕꯥ, ꯆꯣꯔꯣꯟꯗ ꯆꯪꯖꯔꯤ꯫" ꯙꯅꯤꯔꯥꯝꯅ ꯈꯨꯝꯃꯤ, "ꯅꯍꯥꯛꯀꯤ ꯅꯆꯥ ꯅꯤꯉꯣꯜ ꯑꯇꯣꯟꯕꯤ ꯁꯀꯨꯟꯇꯂꯥꯁꯤ ꯊꯣꯏꯗꯣꯛꯅ ꯃꯇꯤꯛ ꯃꯌꯥꯏ ꯆꯦꯟꯕꯤ ꯑꯣꯏꯒꯗꯧꯔꯤ꯫ ꯇꯧꯕꯇꯕꯨ ꯅꯍꯥꯛꯅ ꯃꯍꯥꯛꯄꯨ ꯌꯨꯝ ꯑꯁꯤꯗ ꯌꯣꯛꯂꯕꯗꯤ ꯑꯋꯥꯕꯒꯤ ꯃꯁꯛꯅꯤ꯫ ꯃꯍꯥꯛꯀꯤ ꯃꯔꯥꯏꯕꯛꯇ ꯂꯩꯕꯥꯛ ꯋꯥꯊꯣꯛ ꯑꯣꯏꯌꯨ ꯍꯥꯏꯅ ꯇꯝꯂꯤ꯫" ꯁꯥꯙꯨꯒꯤ ꯋꯥꯐꯝ ꯇꯥꯕꯗ ꯀꯔꯤꯁꯨ ꯈꯪꯖꯗꯕ ꯙꯦꯅꯨ ꯃꯁꯥ ꯄꯨꯝꯕ ꯍꯨꯃꯥꯡ ꯀꯥꯡꯂꯝꯃꯤ, ꯈꯣꯟꯖꯦꯜ ꯅꯤꯛꯅ ꯍꯥꯏꯔꯝꯃꯤ, "ꯁꯥꯙꯨ ꯕꯕꯥ, ꯋꯥꯐꯝꯁꯤꯅ ꯑꯆꯨꯝꯕ ꯑꯣꯏꯔꯕꯗꯤ ꯀꯔꯝꯕ ꯄꯥꯝꯕꯩꯅ ꯑꯋꯥꯕꯁꯤꯗꯒꯤ ꯅꯥꯟꯊꯣꯛꯄ ꯌꯥꯒꯗꯒꯦ? ꯑꯩ ꯋꯥꯈꯜ ꯂꯧꯁꯤꯡ ꯄꯨꯝꯅꯃꯛ ꯃꯥꯡꯂꯦ꯫ ꯐꯔꯕꯁꯨ ꯐꯠꯇ꯭ꯔꯕꯁꯨ ꯏꯆꯥꯅꯤ, ꯍꯨꯟꯗꯣꯛꯂꯨꯕ ꯌꯥꯕ ꯅꯠꯇꯦ꯫ ꯑꯗꯨꯒꯤꯁꯨ ꯃꯊꯛꯇ ꯃꯍꯥꯛꯇꯤ ꯆꯍꯤ 2ꯁꯨ ꯐꯥꯗ꯭ꯔꯤꯕ ꯌꯥꯝꯅ ꯅꯧꯔꯤꯕꯅꯤ꯫" ꯙꯦꯅꯨꯒꯤ ꯇꯅꯤꯛꯄ ꯈꯣꯟꯖꯦꯜ ꯇꯥꯔꯒ ꯙꯅꯤꯔꯥꯝ ꯃꯊꯃꯣꯏꯗ ꯇꯨꯃꯤꯟꯅ ꯅꯣꯛꯂꯝꯃꯤ꯫ ꯃꯍꯥꯛꯅ ꯊꯥꯛꯄ ꯂꯥꯡꯗ ꯊꯨꯔꯒꯅꯤ ꯍꯥꯏꯕꯁꯤ ꯈꯪꯂꯝꯃꯤ꯫ ꯑꯗꯨꯅ ꯍꯥꯏꯔꯛꯈꯤ, "ꯙꯦꯅꯨ, ꯁꯨꯝꯗꯧꯔꯁꯤ꯫ ꯅꯆꯥꯅꯨꯄꯤ ꯑꯇꯣꯟꯕꯤꯁꯦ ꯑꯩꯉꯣꯟꯗ ꯄꯤꯔꯣ꯫ ꯃꯍꯥꯛ ꯑꯩꯒ ꯂꯣꯏꯅꯅ ꯃꯍꯥꯔꯤꯁꯤꯁꯤꯡꯒꯤ ꯑꯥꯁ꯭ꯔꯝꯗ ꯍꯔꯤꯅꯥꯝ, ꯕꯦꯗ ꯁꯥꯁꯇ꯭ꯔ ꯅꯤꯡꯊꯤꯅ ꯇꯝꯍꯟꯗꯨꯅ ꯑꯋꯥꯕ ꯄꯨꯝꯅꯃꯛ ꯀꯣꯛꯍꯜꯂꯒꯦ꯫ ꯃꯁꯤꯅ ꯅꯍꯥꯛꯀꯤ ꯑꯋꯥꯕ ꯈꯨꯗꯣꯡꯊꯤꯕ ꯑꯃꯠꯇ ꯂꯩꯔꯔꯣꯏꯗꯣ꯫" ꯃꯁꯤ ꯍꯥꯏꯗꯨꯅ ꯁꯦꯜ ꯃꯌꯣꯝ ꯑꯃ ꯄꯨꯊꯣꯔꯛꯂꯒ ꯄꯤꯔꯝꯃꯤ꯫ ꯙꯦꯅꯨꯅ ꯈꯨꯝꯃꯤ, "ꯁꯥꯙꯨ ꯕꯕꯥ, ꯁꯥꯙꯨꯅ ꯇꯥꯛꯄꯤꯕ ꯈꯨꯗꯤꯡꯃꯛ ꯑꯩꯈꯣꯏꯒꯤ ꯌꯥꯏꯐꯅꯕꯅꯤ꯫ ꯑꯗꯨꯒ ꯁꯦꯜ ꯑꯁꯤꯅ ꯀꯔꯤꯒꯤ ꯄꯤꯔꯤꯕꯅꯣ?" ꯙꯅꯤꯔꯥꯝꯅ ꯈꯨꯝꯃꯤ, "ꯑꯩꯈꯣꯏꯗꯤ ꯁꯥꯙꯨꯅꯤ, ꯁꯦꯜꯒꯤ ꯀꯥꯟꯅꯕ ꯊꯣꯏꯅ ꯂꯩꯇꯦ꯫ ꯂꯝꯕꯤꯗ ꯈꯨꯡꯒꯪꯒꯤ ꯃꯤꯑꯣꯏꯁꯤꯡꯅ ꯀꯠꯂꯛꯄꯅꯤ꯫ ꯃꯁꯤ ꯅꯍꯥꯛꯀꯤ ꯑꯣꯏꯖꯧ ꯍꯥꯏꯅ ꯇꯝꯂꯦ꯫" ꯍꯩꯁꯤꯡꯂꯕ ꯙꯅꯤꯔꯥꯝꯅ ꯂꯧꯅꯝ ꯇꯧꯗꯨꯅ ꯁꯦꯜ ꯄꯤꯔꯝꯃꯤ꯫ ꯃꯍꯥꯛꯅ ꯁꯦꯜ ꯄꯤꯔꯤꯕꯒꯤ ꯃꯔꯝꯗꯤ ꯃꯤꯒꯤ ꯃꯆꯥ ꯑꯃ ꯄꯨꯔꯛꯄꯒꯤ ꯂꯪꯖꯕ ꯑꯣꯏꯗꯅꯕ ꯃꯃꯜꯅꯤ ꯈꯟꯗꯨꯅ ꯄꯤꯔꯤꯕꯅꯤ꯫ ꯙꯦꯅꯨꯅ ꯀꯞꯅ ꯀꯞꯅ ꯅꯧꯖꯔꯤꯕꯤ ꯃꯆꯥꯅꯨꯄꯤ ꯁꯀꯨꯟꯇꯂꯥꯕꯨ ꯙꯅꯤꯔꯥꯝꯗ ꯄꯤꯔꯝꯃꯤ꯫ ꯙꯅꯤꯔꯥꯝꯅ ꯑꯉꯥꯡꯗꯨ ꯄꯨꯔꯒ ꯆꯨꯝꯇ꯭ꯔꯤꯡ ꯖꯃꯨꯅꯥ ꯇꯨꯔꯦꯜ ꯇꯣꯔꯕꯥꯟꯗ ꯂꯥꯛꯂꯝꯃꯤ꯫ ꯃꯁꯥꯃꯛꯅ ꯑꯉꯥꯡꯗꯨ ꯍꯥꯠꯅꯤꯡꯂꯕꯅꯤ, ꯑꯗꯨꯕꯨ ꯄꯥꯞ ꯄꯨꯒꯅꯤ ꯀꯤꯕꯗꯒꯤ ꯑꯆꯧꯕ ꯎꯄꯨ ꯑꯃꯗ ꯍꯥꯞꯂꯒ ꯇꯨꯔꯦꯜꯒꯤ ꯏꯆꯦꯜꯗ ꯊꯥꯗꯔꯗꯨꯅ ꯍꯥꯏꯔꯝꯃꯤ, "ꯍꯦ ꯄꯤꯛꯂꯤꯕ ꯑꯉꯥꯡ, ꯅꯍꯥꯛꯀꯤ ꯂꯥꯏꯕꯛꯇ ꯑꯁꯨꯝ ꯊꯣꯛꯎ ꯇꯝꯈꯤꯕꯅꯅꯦ꯫ ꯑꯩꯕꯨ ꯋꯥꯔꯧꯒꯅꯨ꯫ ꯅꯍꯥꯛꯀꯨꯝꯕ ꯍꯟꯊꯕ ꯖꯥꯠꯀꯤ ꯃꯆꯥꯕꯨ ꯑꯩꯒꯤ ꯏꯃꯧ ꯀꯔꯝꯅ ꯑꯣꯏꯅꯤ? ꯃꯁꯤꯃꯛꯅ ꯅꯍꯥꯛꯀꯤ ꯑꯆꯧꯕ ꯅꯔꯥꯜꯅꯤ꯫ ꯅꯔꯥꯏꯕꯛ ꯂꯩꯔꯒꯅ ꯍꯤꯡꯖꯔꯣ, ꯂꯩꯇ꯭ꯔꯒꯅ ꯂꯩꯇ꯭ꯔꯦꯗꯅ꯫" ꯑꯁꯨꯝꯅ ꯙꯅꯤꯔꯥꯝ ꯃꯤꯅꯨꯡꯁꯤ ꯃꯆꯦꯠ ꯑꯃꯠꯇ ꯌꯥꯎꯗꯅ ꯁꯀꯨꯟꯇꯂꯥꯕꯨ ꯇꯨꯔꯦꯜꯗ ꯂꯪꯊꯔꯝꯂꯒ ꯃꯊ꯭ꯋꯥꯏ ꯅꯨꯡꯉꯥꯏꯅ ꯃꯌꯨꯝ ꯌꯧꯈ꯭ꯔꯦ꯫ ꯃꯤꯑꯣꯏꯕꯒꯤ ꯂꯥꯏꯕꯛ ꯍꯥꯏꯕꯁꯤꯁꯨ ꯑꯉꯛꯄꯅꯤ꯫ ꯁꯤꯔꯁꯅꯨ ꯍꯣꯠꯅꯔꯕꯁꯨ ꯁꯤꯕ ꯅꯠꯇꯦ꯫ ꯍꯤꯡꯕꯨ ꯍꯤꯡꯂꯕꯗꯤ ꯍꯥꯏꯗꯨꯅ ꯇꯔꯦꯠ ꯁꯦꯟꯖꯥ ꯀꯌꯥ ꯇꯤꯡꯂꯕꯁꯨ ꯍꯦꯛꯇ ꯃꯁꯤ꯫ ꯃꯁꯤꯅꯤ ꯅꯣꯡꯗꯝꯕ ꯃꯍꯥꯛꯀꯤ ꯅꯣꯡꯗꯝꯈꯣꯜ, ꯀꯅꯥꯅꯁꯨ ꯍꯥꯏꯕ ꯉꯝꯗꯦ꯫ ꯙꯅꯤꯔꯥꯝꯅ ꯇꯨꯔꯦꯜꯗ ꯊꯥꯗꯔꯛꯄ ꯎꯄꯨꯗꯨ ꯑꯁꯨꯝ ꯑꯁꯨꯝ ꯇꯥꯎꯊꯔꯛꯂꯝꯃꯤ꯫ ꯁꯀꯨꯟꯇꯂꯥ ꯃꯃꯥꯕꯨ ꯀꯧꯗꯨꯅ ꯍꯧꯅ ꯀꯞꯄꯤ꯫ ꯃꯃꯩꯊꯪꯗ ꯀ꯭ꯔꯤꯄꯥ ꯃꯨꯅꯤꯒꯤ ꯑꯥꯁ꯭ꯔꯝꯒꯤ ꯇꯣꯔꯕꯥꯟꯗ ꯉꯥꯏꯍꯥꯛ ꯄꯜꯂꯒ ꯂꯩꯔꯝꯃꯤ꯫ ꯃꯇꯝ ꯑꯗꯨꯗ ꯃꯨꯅꯤꯗꯨ ꯂꯥꯏ ꯈꯨꯔꯨꯝꯅꯅꯕ ꯇꯨꯔꯦꯜꯗ ꯀꯨꯝꯂꯒ ꯍꯔꯤ ꯅꯥꯝ ꯁꯣꯜꯂꯤ꯫ ꯃꯈꯨꯠꯇ ꯄꯥꯏꯔꯤꯕ ꯀꯣꯔꯤꯒꯤ ꯈꯨꯖꯥꯏꯅ ꯀꯣꯔꯧꯍꯟꯕ ꯏꯕꯨꯡꯉꯣꯗ ꯏꯁꯤꯡ ꯈꯨꯖꯣꯛ ꯀꯠꯆꯔꯝꯃꯤ꯫ ꯑꯗꯨꯒ ꯖꯃꯨꯅꯥꯒꯤ ꯏꯆꯦꯜꯗ ꯂꯨꯞꯂꯝꯃꯤ꯫ ꯃꯍꯥꯛꯅ ꯏꯁꯤꯡꯗꯒꯤ ꯐꯥꯎꯒꯠꯂꯛꯄ ꯃꯇꯝꯗꯗꯤ ꯇꯥꯎꯊꯔꯛꯄ ꯎꯄꯨꯗꯨꯅ ꯃꯀꯣꯛꯇ ꯊꯦꯡꯖꯤꯜꯂꯤ꯫ ꯃꯍꯥꯛ ꯈꯪꯄ꯭ꯔꯦꯛ ꯈꯪꯉꯤ꯫ "ꯏꯁ, ꯃꯁꯤꯗꯤ ꯀꯔꯤꯅꯣ?" ꯍꯥꯏꯗꯨꯅ ꯎꯄꯨꯗꯨ ꯍꯥꯡꯗꯣꯛꯂꯒ ꯌꯦꯡꯂꯨꯕꯗꯗꯤ ꯃꯁꯛ ꯃꯇꯧ ꯐꯖꯈ꯭ꯔꯕ ꯅꯨꯄꯤ ꯃꯆꯥ ꯑꯃ ꯑꯣꯏꯔꯝꯂꯦ꯫ ꯀꯞꯂꯤꯕ ꯑꯉꯥꯡꯗꯨ ꯃꯊꯥꯗ ꯄꯝꯈꯠꯂꯤ, ꯑꯗꯨꯒ ꯍꯥꯏꯔꯝꯃꯤ, "ꯏꯁ, ꯀꯔꯝꯕ ꯃꯄꯥ ꯃꯃꯥꯅꯣ ꯑꯁꯨꯛ ꯅꯨꯡꯁꯤꯕ ꯑꯉꯥꯡꯁꯤꯕꯨ ꯃꯥꯡꯍꯟꯒꯦ ꯊꯧꯔꯥꯡꯂꯤꯕ? ꯃꯍꯥꯄꯥꯄꯤꯁꯤꯡꯅ ꯂꯪꯊꯔꯛꯄ ꯁꯣꯏꯗꯅ ꯑꯣꯏꯔꯝꯅꯤ꯫" ꯀ꯭ꯔꯤꯄꯥꯃꯨꯅꯤ ꯃꯆꯤꯟꯗ ꯁꯥꯎꯖꯔꯕꯁꯨ ꯑꯉꯥꯡ ꯑꯗꯨꯗ ꯃꯨꯟꯅ ꯌꯦꯡꯂꯝꯃꯤ, ꯑꯗꯨꯒ ꯍꯥꯏꯔꯝꯃꯤ, "ꯍꯦ ꯆꯪꯖꯔꯛꯂꯕ ꯊꯋꯥꯏ, ꯅꯍꯥꯛꯇꯤ ꯀꯔꯤꯁꯨ ꯈꯪꯖꯗ꯭ꯔꯤꯕ, ꯅꯔꯥꯜ ꯂꯩꯖꯕ ꯅꯠꯇꯦꯗꯣ꯫" ꯀ꯭ꯔꯤꯄꯥꯃꯨꯅꯤ ꯑꯉꯥꯡꯗꯨꯒꯤ ꯃꯇꯧꯗꯨꯗ ꯃꯊ꯭ꯋꯥꯏ ꯅꯨꯡꯉꯥꯏꯔꯝꯗꯦ꯫ "ꯏꯄꯥꯒꯤ ꯏꯕꯦꯝꯃ, ꯅꯍꯥꯛꯄꯨ ꯀꯅꯥꯒꯤ ꯃꯆꯥꯅꯣ? ꯑꯣꯏꯅꯤꯡꯕ ꯑꯣꯏꯔꯁꯅꯨ, ꯅꯍꯥꯛ ꯑꯩꯒꯤ ꯏꯆꯥ ꯑꯣꯏꯔꯕꯅꯤ꯫ ꯑꯩꯅ ꯅꯪꯕꯨ ꯑꯋꯥꯡꯕ ꯊꯥꯛꯀꯤ ꯃꯍꯩ ꯃꯁꯤꯡ ꯇꯝꯍꯟꯗꯨꯅ ꯁꯥꯒꯩꯒꯤ ꯃꯩꯔꯥ ꯑꯣꯏꯍꯟꯒꯅꯤ꯫" ꯑꯁꯨꯝꯅ ꯁꯣꯜꯂꯝꯃꯤ꯫ ꯀ꯭ꯔꯤꯄꯥꯃꯨꯅꯤ ꯃꯍꯥꯛꯀꯤ ꯃꯌꯨꯝ ꯌꯧꯔꯛꯂꯒ ꯃꯍꯥꯛꯀꯤ ꯂꯣꯏꯅꯕꯤꯗ ꯊꯣꯛꯈꯤꯕ ꯊꯧꯗꯣꯛ ꯄꯨꯝꯅꯃꯛ ꯇꯝꯂꯝꯃꯤ꯫ ꯑꯉꯥꯡꯗꯨ ꯎꯔꯨꯕꯗ ꯊꯧꯔꯥꯅꯤꯅ ꯍꯔꯥꯎꯅ ꯄꯝꯈꯠꯂꯤ, ꯑꯗꯨꯒ ꯃꯆꯤꯟꯗ ꯁꯣꯜꯂꯤ, "ꯂꯥꯏ ꯍꯥꯏꯕꯁꯤ ꯂꯩꯇꯕ ꯅꯠꯇꯦꯀꯣ꯫ ꯃꯇꯝ ꯀꯌꯥꯒꯤ ꯃꯃꯥꯡꯗꯒꯤ ꯑꯩꯅ ꯑꯩꯒꯤ ꯏꯆꯥ ꯅꯤꯉꯣꯜ ꯑꯃꯇꯪ ꯌꯥꯎꯖꯔꯕꯗꯤ ꯍꯥꯏꯗꯨꯅ ꯖꯒꯠꯀꯤ ꯏꯕꯨꯡꯉꯣꯗ ꯅꯤꯖꯔꯛꯄꯗꯣ ꯉꯁꯤꯗꯤ ꯐꯪꯖꯔꯦ꯫" ꯃꯇꯧ ꯑꯁꯨꯝ ꯇꯧꯅ ꯁꯀꯨꯟꯇꯂꯥ ꯑꯆꯧꯕ ꯁꯥꯒꯩ ꯕ꯭ꯔꯥꯍꯃꯟꯒꯤ ꯃꯆꯥ ꯅꯤꯉꯣꯜ ꯑꯣꯏꯅ ꯌꯣꯛꯈꯤꯔꯝꯃꯤ꯫ ꯃꯇꯝꯒꯤ ꯈꯣꯡꯂꯩ ꯃꯇꯨꯡ ꯏꯟꯅ ꯁꯦꯜ ꯄꯥꯏꯕ ꯙꯅꯤꯔꯥꯝꯒꯤ ꯃꯆꯥꯅꯨꯄꯥ ꯀꯃꯜꯔꯥꯝ ꯃꯍꯩ ꯃꯁꯤꯡ ꯇꯝꯕ ꯂꯣꯏꯔꯗꯨꯅ ꯃꯄꯨꯡ ꯃꯔꯩ ꯐꯥꯔꯛꯂꯝꯃꯤ꯫ ꯃꯍꯥꯛꯅ ꯋꯥꯈꯜ ꯂꯧꯁꯤꯡ ꯂꯩꯔꯛꯂꯕ ꯃꯇꯝ ꯑꯁꯤꯗꯗꯤ ꯃꯄꯥ ꯏꯕꯨꯡꯉꯣꯒꯤ ꯂꯂꯣꯟ ꯏꯇꯤꯛꯀꯤ ꯊꯕꯛ ꯊꯧꯔꯝ ꯈꯨꯗꯤꯡꯃꯛ ꯆꯥꯎꯅ ꯃꯇꯦꯡ ꯄꯥꯡꯕ ꯉꯝꯂꯝꯃꯤ꯫ ꯃꯆꯥꯒꯤ ꯃꯁꯛ ꯃꯇꯧ ꯐꯖꯕ, ꯃꯃꯤꯠ ꯃꯅꯥ ꯁꯤꯡꯕ ꯎꯔꯒ ꯙꯅꯤꯔꯥꯝ ꯆꯥꯎꯊꯣꯛꯆꯩ꯫ ꯅꯣꯡꯃꯗꯤ ꯃꯃꯥ ꯏꯕꯦꯝꯃ ꯀꯃꯂꯥꯅ ꯃꯄꯨꯔꯣꯏꯕꯗ ꯍꯥꯏꯔꯝꯃꯤ, "ꯃꯈꯣꯏ ꯄꯥꯕꯨꯡ, ꯋꯥ ꯑꯃꯠꯇ ꯍꯥꯏꯖꯒꯦ꯫ ꯏꯆꯥꯅꯨꯄꯥꯁꯦ ꯃꯌꯨꯝ ꯃꯀꯩ ꯄꯥꯟꯁꯤꯟꯕꯅ ꯐꯔꯒꯅꯤ꯫ ꯌꯦꯡꯕꯤꯌꯨ, ꯏꯅꯥꯏ ꯏꯁꯦꯟ ꯀꯌꯥ ꯂꯩꯔꯕꯁꯨ ꯌꯨꯝꯒꯤ ꯊꯕꯛ ꯊꯧꯔꯝ ꯄꯨꯝꯅꯃꯛ ꯍꯅꯨꯕꯤ ꯑꯩ ꯈꯛꯇꯅ ꯃꯇꯧꯕ꯫ ꯅꯣꯡ ꯐꯨꯡ ꯉꯥꯟꯕꯗꯒꯤ ꯅꯄꯥ ꯅꯆꯥꯒꯤ ꯍꯣꯠꯅꯕꯗ ꯂꯋꯥꯏ ꯁꯝ ꯐꯥꯎꯕ ꯍꯥꯠꯄ ꯁꯪꯖꯗ꯭ꯔꯦ꯫" ꯙꯅꯤꯔꯥꯝ ꯃꯣꯃꯣꯟ ꯅꯣꯛꯂꯒ ꯈꯨꯝꯃꯤ, "ꯍꯥꯏ ꯃꯃꯥ, ꯐꯅꯕꯨ ꯄꯛꯆꯔꯤ ꯅꯍꯥꯛꯅ ꯏꯁꯧ ꯂꯥꯡꯕꯁꯦ꯫ ꯑꯩꯁꯨ ꯏꯁꯥꯒꯤꯗꯃꯛ ꯈꯟꯗꯕ ꯅꯠꯇꯦꯅꯦ꯫ ꯌꯥꯝꯅ ꯂꯨꯔꯤꯕꯗꯤ ꯈꯨꯡꯒꯪ ꯑꯁꯤꯗꯗꯤ ꯁꯥꯒꯩ ꯖꯥꯠ ꯋꯥꯡꯕ ꯑꯩꯈꯣꯏꯗꯒꯤ ꯇꯥꯗꯕ ꯑꯃꯠꯇ ꯂꯩꯇꯦꯗꯣ꯫ ꯀꯔꯤ ꯀꯝꯗꯧꯁꯤꯒꯦ ꯍꯥꯏꯕꯗꯣ ꯈꯟꯅꯈꯤꯁꯤꯀꯣ꯫" "ꯈꯪꯗꯦ, ꯈꯪꯗꯦ꯫ ꯑꯩ ꯁꯥꯒꯩ ꯋꯥꯡꯕ ꯋꯥꯡꯗꯕ ꯀꯔꯤꯃꯠꯇ ꯈꯪꯗꯦ꯫ ꯏꯈꯨꯠ ꯆꯥꯕ ꯏꯃꯧ ꯄꯥꯝꯃꯤ꯫ ꯏꯃꯧꯕꯨ ꯂꯥꯛꯂꯕꯗꯤ ꯑꯩꯒꯤꯗꯤ ꯂꯣꯏꯖꯔꯦ ꯍꯥꯏꯔꯤꯕꯁꯤꯅꯤ꯫ ꯏꯆꯥ ꯅꯨꯄꯥꯅꯦꯅ ꯇꯧꯔꯤꯕꯁꯤꯁꯨ ꯃꯕꯨꯛꯇ ꯄꯪꯐꯗ ꯐꯕ, ꯅꯨꯄꯤ ꯅꯍꯥꯒ ꯀꯣꯏꯔꯝꯒꯗꯕ ꯃꯥꯟꯗꯦ꯫" ꯙꯅꯤꯔꯥꯝꯅ ꯈꯨꯝꯃꯤ, "ꯍꯥꯏ, ꯏꯆꯥꯗꯤ ꯁꯅꯥꯅꯤꯅꯦ, ꯁꯅꯥ꯫ ꯑꯩꯈꯣꯏꯅ ꯍꯥꯏꯕ ꯏꯃꯧꯗꯣ ꯃꯍꯥꯛ ꯁꯣꯏꯗꯅꯃꯛ ꯌꯥꯒꯅꯤ꯫ ꯑꯩꯈꯣꯏꯒꯤ ꯏꯅꯤꯗꯅ꯫" ꯑꯁꯨꯝꯅ ꯍꯥꯏꯔꯒ ꯅꯣꯛꯆꯔꯝꯃꯤ꯫ ꯑꯁꯣꯝꯗꯅ ꯁꯀꯨꯟꯇꯂꯥꯁꯨ ꯂꯩꯁꯥ ꯃꯄꯨꯡ ꯐꯥꯔꯛꯂꯦ꯫ ꯃꯍꯥꯛꯅ ꯂꯩꯁꯥ ꯃꯄꯨꯡ ꯐꯥꯔꯛꯂꯕ ꯃꯇꯝ ꯑꯁꯤꯗꯗꯤ ꯂꯥꯏꯔꯦꯝꯕꯤ ꯑꯃꯒꯨꯝꯅ ꯐꯖꯔꯝꯃꯤ꯫ ꯃꯆꯥꯒꯤ ꯐꯖꯔꯕ ꯁꯛꯇꯝ ꯎꯔꯒ ꯀ꯭ꯔꯤꯄꯥꯃꯨꯅꯤ ꯃꯄꯨꯛꯅꯤꯡ ꯋꯥꯖꯩ꯫ ꯍꯟꯊꯕ ꯁꯥꯒꯩꯗ ꯆꯦꯟ ꯆꯣꯡꯕ ꯇꯧꯈ꯭ꯔꯕꯗꯤ ꯕ꯭ꯔꯥꯍꯃꯟꯒꯤ ꯏꯀꯥꯏ ꯈꯨꯝꯅꯕ ꯂꯩꯈꯥ ꯇꯥꯗꯧꯔꯤꯕꯅꯤ꯫ ꯃꯁꯤ ꯈꯜꯂꯗꯨꯅ ꯋꯥꯔꯦꯞ ꯑꯃꯒ ꯂꯣꯏꯅꯅ ꯙꯅꯤꯔꯥꯝ ꯍꯣꯏꯒꯤ ꯈꯨꯡꯒꯪꯗ ꯂꯥꯛꯂꯝꯃꯤ꯫ ꯃꯃꯩꯊꯪꯗ ꯈꯨꯡꯒꯪ ꯑꯗꯨꯗ ꯁꯥꯒꯩ ꯖꯥꯠ ꯈ꯭ꯋꯥꯏꯗꯒꯤ ꯋꯥꯡꯕ ꯏꯃꯨꯡ ꯊꯤꯔꯛꯄ ꯃꯇꯝꯗ ꯙꯅꯤꯔꯥꯝꯒ ꯀꯣꯛ ꯊꯦꯡꯅꯔꯨꯔꯦ꯫ ꯃꯈꯣꯏ ꯑꯅꯤ ꯆꯨꯝꯅ ꯋꯥꯔꯤ ꯋꯥꯇꯥꯏ ꯁꯥꯟꯅꯔꯝꯕꯗꯒꯤ ꯊꯃꯣꯏꯒꯤ ꯋꯥ ꯐꯣꯡꯗꯣꯛꯅꯔꯝꯃꯤ꯫ ꯙꯅꯤꯔꯥꯝꯒꯤ ꯃꯆꯥꯅꯨꯄꯥ ꯄꯥꯈꯪ ꯑꯃ ꯂꯩ ꯍꯥꯏꯕꯁꯤ ꯀ꯭ꯔꯤꯄꯥꯃꯨꯅꯤꯅ ꯇꯥꯔꯗꯨꯅ ꯃꯍꯥꯛꯀꯤ ꯃꯆꯥꯅꯨꯄꯤ ꯁꯀꯨꯟꯇꯂꯥꯕꯨ ꯀꯩꯅꯥꯗꯥꯟ ꯀꯠꯆꯒꯦ ꯍꯥꯏꯔꯝꯃꯤ꯫ ꯃꯨꯅꯤꯒꯤ ꯋꯥꯐꯝ ꯇꯥꯕꯗ ꯙꯅꯤꯔꯥꯝꯗꯨ ꯍꯔꯥꯎꯕꯅ ꯄꯟꯗꯣꯝ ꯂꯣꯝꯂꯝꯃꯤ꯫ ꯃꯍꯥꯛꯅ ꯊꯥꯏꯅꯗꯒꯤ ꯋꯥꯖꯈꯤꯕꯗꯨ ꯀꯣꯛꯂꯦ꯫ ꯃꯗꯨꯗꯤ ꯃꯍꯥꯛꯀꯤ ꯊꯥꯏꯅ ꯑꯊꯣꯏꯕ ꯔꯤꯁꯤꯅ ꯍꯥꯏꯈꯤꯕ ꯋꯥ, ꯃꯆꯥꯅꯨꯄꯥꯅ ꯊꯥꯛ ꯍꯟꯊꯕ ꯅꯨꯄꯤ ꯂꯧꯒꯅꯤ ꯍꯥꯏꯈꯤꯕꯗꯨ ꯁꯦꯝꯗꯣꯛꯄ ꯉꯝꯂꯦ ꯈꯟꯖꯔꯝꯃꯤ꯫ ꯆꯌꯣꯜ ꯈꯔꯒꯤ ꯃꯇꯨꯡꯗ ꯑꯍꯜ ꯂꯃꯟ ꯌꯥꯅꯔꯗꯨꯅ ꯁꯀꯨꯟꯇꯂꯥ ꯑꯃꯗꯤ ꯀꯃꯜꯔꯥꯝ ꯂꯩꯕꯥꯛ ꯄꯨꯡꯖꯥꯎ ꯊꯤꯟꯗꯨꯅ ꯂꯨꯍꯣꯡꯂꯝꯃꯤ꯫ ꯙꯅꯤꯔꯥꯝꯒꯤ ꯅꯨꯄꯤ ꯀꯃꯂꯥꯁꯨ ꯃꯁꯛ ꯆꯪꯈꯣꯟꯕꯤ, ꯁꯥꯒꯩ ꯖꯥꯠ ꯋꯥꯡꯕꯤ ꯃꯃꯧ ꯑꯃ ꯐꯪꯂꯕꯗꯨꯗ ꯃꯕꯨꯛꯅꯤꯡꯗꯨ ꯄꯨꯡꯄꯦꯟ ꯄꯦꯟꯈ꯭ꯔꯦ꯫ ꯁꯀꯨꯟꯇꯂꯥ ꯍꯦꯛ ꯂꯥꯛꯄꯗꯒꯤ ꯃꯆꯤꯟꯗ ꯏꯃꯧ ꯏꯕꯦꯝꯃ ꯍꯥꯏꯕꯁꯤꯅ ꯃꯤꯠꯀꯨꯞ ꯈꯨꯗꯤꯡ ꯁꯣꯟꯗꯨꯅ ꯃꯃꯧꯕꯨ ꯊꯣꯏꯅ ꯍꯦꯟꯅ ꯂꯨꯅ ꯇꯧꯖꯩ꯫ ꯁꯀꯨꯟꯇꯂꯥꯁꯨ ꯃꯍꯩ ꯃꯁꯤꯡ ꯅꯤꯡꯊꯤꯅ ꯍꯩꯔꯕꯤ ꯅꯤꯉꯣꯜꯅꯤ꯫ ꯃꯀꯨ ꯃꯅꯦꯝꯒꯤ ꯁꯦꯕꯥ ꯅꯤꯡꯊꯤꯅ ꯇꯧꯖꯩ꯫ ꯊꯥꯕꯨꯝ ꯈꯔꯒꯤ ꯃꯇꯨꯡꯗ ꯙꯅꯤꯔꯥꯝ ꯅꯥꯄꯜꯒ ꯂꯣꯏꯅꯅ ꯊꯥꯏꯅ ꯎꯅꯈꯤꯕ ꯑꯊꯣꯏꯕ ꯃꯍꯥꯔꯤꯁꯤꯒꯤ ꯃꯅꯥꯛꯇ ꯂꯥꯛꯂꯝꯃꯤ꯫ ꯃꯇꯝ ꯑꯗꯨꯗ ꯔꯤꯁꯤꯅ ꯍꯥꯏꯔꯝꯃꯤ, "ꯙꯅꯤꯔꯥꯝ, ꯃꯇꯝ ꯀꯨꯏꯔꯕꯒꯤ ꯇꯨꯡꯗ ꯅꯍꯥꯛ ꯑꯃꯨꯛ ꯂꯦꯡꯕꯤꯔꯛꯂꯦ꯫ ꯔꯤꯁꯤ ꯑꯩꯒꯤ ꯏꯐꯝꯗ ꯀꯔꯤ ꯍꯥꯏꯅꯤꯡꯕ ꯂꯩꯕꯒꯦ?" ꯙꯅꯤꯔꯥꯝꯅ ꯈꯨꯝꯃꯤ, "ꯍꯦ ꯑꯊꯣꯏꯕ ꯃꯨꯅꯤ, ꯃꯨꯅꯤꯒꯤ ꯊꯧꯖꯥꯜꯗꯒꯤ ꯏꯆꯥꯅꯨꯄꯥ ꯄꯤꯅꯕꯤꯈꯤ꯫ ꯑꯩ ꯀꯥꯎꯖꯗ꯭ꯔꯤ꯫ ꯑꯗꯨꯒ ꯑꯁꯤꯃꯁꯨ ꯀꯥꯎꯖꯗꯦ꯫ ꯏꯆꯥꯅꯨꯄꯥꯒꯤ ꯂꯥꯏꯕꯛ ꯅꯣꯡꯗꯝꯈꯣꯜꯗ ꯍꯟꯊꯕ ꯖꯥꯇꯤ ꯃꯆꯥ ꯅꯤꯉꯣꯜ ꯐꯪꯒꯅꯤ ꯍꯥꯏꯅ ꯇꯥꯛꯄꯤꯈꯤ꯫ ꯑꯗꯨꯕꯨ ꯃꯍꯥꯛꯀꯤ ꯂꯥꯏꯕꯛ ꯅꯣꯡꯗꯝꯈꯣꯜꯗꯨ ꯑꯩꯅ ꯋꯥꯅ ꯁꯦꯝꯗꯣꯛꯆꯗꯨꯅ ꯃꯍꯥꯃꯨꯅꯤ ꯕ꯭ꯔꯥꯍꯃꯟ ꯀ꯭ꯔꯤꯄꯥꯒꯤ ꯃꯆꯥꯅꯨꯄꯤꯕꯨ ꯏꯃꯧ ꯑꯣꯏꯅ ꯐꯪꯖꯔꯦ꯫ ꯑꯩꯅ ꯍꯥꯏꯖꯈꯤꯕꯗꯨꯅꯤ, ꯂꯥꯏꯕꯛ ꯅꯣꯡꯗꯝꯈꯣꯜ ꯍꯥꯏꯕꯁꯦ ꯁꯦꯝꯗꯣꯛꯄ ꯌꯥꯏ꯫" ꯃꯍꯥꯛꯀꯤ ꯋꯥ ꯑꯗꯨꯗ ꯑꯊꯣꯏꯕ ꯃꯨꯅꯤꯗꯨ ꯅꯣꯛꯊꯣꯔꯛꯂꯝꯃꯤ, ꯑꯗꯨꯒ ꯍꯥꯏꯔꯝꯃꯤ, "ꯇꯥꯔꯣ ꯙꯅꯤꯔꯥꯝ, ꯑꯩꯅ ꯍꯥꯏꯈꯤꯕ ꯋꯥ ꯈꯨꯗꯤꯡꯃꯛ ꯀꯩꯗꯧꯅꯨꯡꯗ ꯀꯛꯄ ꯌꯥꯗ꯭ꯔꯕ ꯋꯥꯅꯤ꯫ ꯅꯍꯥꯛ ꯍꯟꯊꯕ ꯁꯥꯒꯩꯒꯤ ꯅꯃꯧ ꯐꯪꯉꯤ꯫ ꯑꯗꯨꯕꯨ ꯊꯣꯏꯅ ꯈꯜꯂꯨꯅꯨ, ꯅꯃꯧ ꯅꯨꯄꯤꯗꯨ ꯍꯟꯊꯕ ꯁꯥꯒꯩꯗ ꯄꯣꯛꯆꯕꯇꯅꯤ꯫ ꯃꯍꯥꯛꯇꯤ ꯃꯍꯩ ꯃꯁꯤꯡꯗ, ꯕꯦꯗ ꯁꯥꯁꯇ꯭ꯔꯗ ꯕ꯭ꯔꯥꯍꯃꯟ ꯑꯃꯗꯒꯤ ꯇꯥꯗ꯭ꯔꯕ ꯅꯨꯄꯤꯂꯛꯇꯒꯤ ꯑꯊꯣꯏꯕꯤꯅꯤ꯫" ꯑꯊꯣꯏꯕ ꯃꯨꯅꯤꯒꯤ ꯋꯥ ꯂꯣꯏꯐꯥꯠꯇ꯭ꯔꯤꯉꯩ ꯙꯅꯤꯔꯥꯝꯅ ꯀꯔꯤꯒꯨꯝꯕ ꯈꯔ ꯍꯥꯏꯒꯦ ꯇꯧꯔꯝꯃꯤ, ꯑꯗꯨꯕꯨ ꯑꯊꯣꯏꯕ ꯔꯤꯁꯤꯅ ꯍꯥꯏꯔꯛꯂꯝꯃꯤ, "ꯅꯍꯥꯛꯅ ꯗꯣꯝ ꯖꯥꯇꯤꯒꯤ ꯃꯆꯥ ꯅꯤꯉꯣꯜ ꯑꯃꯕꯨ ꯃꯥꯡꯍꯟꯅꯕ ꯍꯣꯠꯅꯕ ꯑꯩꯒꯤ ꯖꯣꯒꯒꯤ ꯁꯛꯇꯤꯅ ꯎꯔꯦ꯫ ꯃꯗꯨꯅ ꯅꯁꯥꯅ ꯅꯁꯥꯕꯨ ꯄꯥꯞ ꯂꯪꯁꯤꯟꯕꯅꯤ꯫ ꯄꯥꯞ ꯑꯗꯨꯗꯒꯤ ꯀꯣꯛꯅꯅꯕ ꯄꯥꯝꯕꯩ ꯍꯥꯏꯒꯦ ꯇꯥꯔꯣ꯫ ꯃꯔꯥꯏꯕꯛꯇ ꯑꯁꯨꯝ ꯊꯣꯛꯎ ꯇꯝꯂꯝꯂꯕꯤ ꯅꯃꯧꯕꯨ ꯅꯆꯥ ꯑꯃꯒꯨꯝꯅ ꯂꯨꯅ ꯇꯧꯕꯤꯌꯨ, ꯅꯠꯇ꯭ꯔꯕꯗꯤ ꯅꯍꯥꯛꯅ ꯁꯤꯔꯕ ꯐꯥꯎꯕ ꯅꯍꯥꯛꯀꯤ ꯃꯤꯡꯆꯠ ꯊꯤꯍꯧꯔꯒꯅꯤ꯫ ꯅꯍꯥꯛ ꯌꯧꯔꯣ, ꯙꯅꯤꯔꯥꯝ꯫" ꯙꯅꯤꯔꯥꯝ ꯔꯤꯁꯤꯒꯤ ꯃꯃꯥꯡꯗ ꯆꯣꯞꯄ ꯏꯀꯥꯏꯕ ꯅꯪꯂꯦ꯫ ꯌꯥꯝꯅ ꯊꯨꯅ ꯆꯠꯂꯒ ꯃꯃꯧ ꯅꯨꯄꯤꯗ ꯍꯪꯂꯝꯃꯤ, "ꯏꯃꯧ ꯏꯕꯦꯝꯃ, ꯏꯀꯨꯗ ꯁꯦꯡꯅ ꯍꯥꯏꯌꯨ, ꯅꯍꯥꯛꯁꯤꯕꯨ ꯃꯍꯥꯃꯨꯅꯤ ꯀ꯭ꯔꯤꯄꯥꯒꯤ ꯑꯁꯦꯡꯕ ꯄꯣꯛꯆꯕ ꯕ꯭ꯔꯥꯍꯃꯟ ꯅꯤꯉꯣꯜ ꯅꯠꯇꯕ꯭ꯔꯥ?" ꯁꯀꯨꯟꯇꯂꯥ ꯉꯥꯏꯍꯥꯛ ꯇꯨꯃꯤꯟ ꯂꯩ, ꯑꯗꯨꯒ ꯈꯣꯟꯖꯦꯜ ꯄꯤꯛꯅ ꯍꯥꯏꯔꯝꯃꯤ, "ꯏꯀꯨ ꯏꯕꯨꯡꯉꯣ, ꯅꯃꯧ ꯍꯥꯏꯖꯒꯦ, ꯑꯩꯁꯤ ꯑꯩꯒꯤ ꯑꯄꯣꯛꯄꯤ ꯑꯄꯣꯛꯄ ꯃꯁꯛ ꯈꯪꯖꯗꯦ꯫ ꯇꯧꯕꯇꯕꯨ ꯑꯩꯅ ꯑꯉꯥꯡ ꯅꯋꯥ ꯑꯣꯏꯔꯤꯉꯩꯗ ꯖꯃꯨꯅꯥꯒꯤ ꯏꯔꯣꯜꯅꯨꯡꯗꯒꯤ ꯑꯩꯒ꯭ꯌꯥ ꯄꯥꯕꯨꯡꯅ ꯐꯪꯖꯈꯤꯕꯅꯤ ꯍꯥꯏꯅ ꯑꯇꯣꯞꯄ ꯃꯨꯅꯤ ꯑꯃꯒꯤ ꯃꯆꯤꯟꯗꯒꯤ ꯇꯥꯖꯈꯤ꯫ ꯃꯃꯧꯒꯤ ꯊꯃꯣꯏ ꯁꯦꯡꯅ ꯍꯥꯏꯖꯕ ꯋꯥꯐꯝ ꯇꯥꯔꯨꯕꯗ ꯙꯅꯤꯔꯥꯝ ꯃꯃꯥꯏ ꯃꯃꯤꯠ ꯉꯥꯡꯁꯪ ꯉꯥꯡꯁꯤꯜꯂꯛꯂꯝꯃꯤ, ꯍꯨꯃꯥꯡ ꯀꯥꯡꯂꯝꯃꯤ꯫ ꯀꯔꯤꯃꯠꯇ ꯈꯟꯊꯕ ꯇꯧꯗꯅ ꯍꯥꯏꯔꯝꯃꯤ, "ꯏꯃꯧ ꯏꯕꯦꯝꯃ, ꯅꯍꯥꯛ ꯅꯀꯨꯕꯨ ꯂꯥꯟꯅ ꯈꯟꯒꯅꯨ꯫ ꯑꯩ ꯋꯥ ꯑꯃ ꯍꯥꯏꯒꯦ꯫ ꯅꯍꯥꯛ ꯕ꯭ꯔꯥꯍꯃꯟ ꯁꯥꯒꯩꯒꯤ ꯅꯤꯉꯣꯜ ꯅꯠꯇꯕꯅ ꯖꯃꯨꯅꯥ ꯇꯨꯔꯦꯜꯗ ꯆꯠꯂꯒ ꯆꯠꯅꯕꯤ ꯊꯧꯔꯝ ꯑꯃ ꯇꯧꯅꯅꯕ ꯑꯩꯈꯣꯏꯅꯤ ꯍꯧꯖꯤꯛꯃꯛ ꯆꯠꯀꯗꯕꯅꯤ꯫" ꯃꯀꯨꯕꯣꯛꯀꯤ ꯋꯥꯐꯝꯗ ꯁꯀꯨꯟꯇꯂꯥ ꯀꯔꯤꯁꯨ ꯍꯥꯏꯖꯕ ꯉꯝꯖꯗꯦ꯫ ꯃꯈꯣꯏꯅꯤ ꯖꯃꯨꯅꯥ ꯇꯨꯔꯦꯜ ꯇꯣꯔꯕꯥꯟꯗ ꯂꯥꯛꯂꯝꯃꯤ꯫ ꯙꯅꯤꯔꯥꯝꯅ ꯃꯍꯥꯛꯀꯤ ꯈꯨꯅꯤꯡꯊꯧꯗ ꯁꯤꯔꯤꯕ ꯁꯅꯥꯒꯤ ꯈꯨꯗꯣꯞ ꯑꯃ ꯇꯨꯔꯦꯜꯗ ꯂꯪꯊꯔꯝꯃꯤ, ꯑꯗꯨꯒ ꯍꯥꯏꯔꯝꯃꯤ, "ꯎꯔꯕ꯭ꯔꯥ ꯑꯩꯅ ꯊꯥꯗꯈꯤꯕ ꯑꯩꯒꯤ ꯈꯨꯗꯣꯞ? ꯈꯨꯗꯣꯞꯁꯤꯅ ꯐꯪꯗ꯭ꯔꯤꯕ ꯐꯥꯎꯕ ꯅꯍꯥꯛ ꯑꯩꯒꯤ ꯁꯥꯒꯩꯒꯤ ꯏꯃꯧ ꯅꯠꯇꯦ꯫ ꯀꯔꯤꯒꯨꯝꯕ ꯅꯔꯥꯏꯕꯛ ꯂꯩꯗꯨꯅ ꯐꯪꯂꯕꯗꯤ ꯅꯍꯥꯛ ꯑꯩꯒꯤ ꯑꯁꯦꯡꯕ ꯏꯃꯧꯅꯤ꯫ ꯃꯔꯝ ꯑꯁꯤꯅ ꯅꯍꯥꯛ ꯉꯁꯤꯗꯒꯤꯗꯤ ꯑꯩꯒꯤ ꯌꯨꯝꯗ ꯍꯜꯂꯛꯂꯒꯅꯨ꯫ ꯅꯪꯅ ꯊꯣꯛꯄ ꯈꯟꯖꯔꯨꯔꯣ꯫" ꯙꯅꯤꯔꯥꯝ ꯁꯀꯨꯟꯇꯂꯥꯕꯨ ꯍꯨꯟꯗꯣꯛꯂꯝꯂꯒ ꯃꯌꯨꯝꯗ ꯁꯥꯎꯅ ꯍꯟꯈꯤ꯫ ꯃꯌꯨꯝ ꯌꯧꯔꯛꯄ ꯃꯇꯝꯗ ꯃꯍꯥꯛꯀꯤ ꯅꯨꯄꯤ ꯀꯃꯂꯥ ꯑꯃꯗꯤ ꯃꯆꯥꯅꯨꯄꯥꯅ ꯁꯀꯨꯟꯇꯂꯥꯕꯨ ꯊꯤꯔꯒ ꯂꯩꯔꯝꯃꯤ꯫ ꯃꯇꯝ ꯑꯁꯤꯗ ꯙꯅꯤꯔꯥꯝꯅ ꯃꯄꯤ ꯁꯤꯟꯊꯔꯒ ꯍꯥꯏꯔꯝꯃꯤ, "ꯄꯦꯟꯗꯤ ꯄꯦꯟꯈꯤꯗ꯭ꯔꯦꯗ, ꯏꯃꯧꯗꯣ ꯏꯪ ꯇꯞꯆꯕꯅꯤ꯫ ꯑꯩꯒ ꯂꯣꯏꯅꯅ ꯖꯃꯨꯅꯥ ꯇꯨꯔꯦꯜꯗ ꯇꯔꯄꯟ ꯑꯃ ꯀꯠꯄ ꯆꯠꯃꯤꯟꯅꯕꯅꯤ꯫ ꯃꯍꯥꯛꯇꯤ ꯈꯣꯡꯐꯝ ꯆꯥꯍꯧꯗꯕꯗꯒꯤ ꯅꯥꯟꯊꯈꯤꯗꯨꯅ ꯇꯨꯔꯦꯜꯗ ꯇꯥꯁꯤꯟꯗꯨꯅ ꯏꯔꯣꯜꯅꯨꯡꯗ ꯑꯗꯨꯃꯛ ꯂꯨꯞꯈ꯭ꯔꯦ꯫" ꯃꯁꯤ ꯍꯥꯏꯗꯨꯅ ꯃꯃꯧ ꯅꯨꯄꯤꯕꯨ ꯀꯧꯔꯒ ꯀꯞꯄꯤ꯫ ꯑꯗꯨꯒ ꯑꯃꯨꯛꯁꯨ ꯃꯈꯣꯏꯅ ꯍꯪꯂꯛꯄꯒꯨꯝ, ꯃꯄꯥꯕꯨꯡ ꯃꯨꯅꯤ ꯀ꯭ꯔꯤꯄꯥꯅ ꯍꯪꯂꯛꯄ ꯊꯣꯛꯂꯕꯗꯤ ꯑꯩꯅ ꯀꯔꯤ ꯀꯔꯝ ꯈꯨꯝꯒꯅꯤ ꯍꯥꯏꯗꯨꯅ ꯍꯤꯛ ꯍꯤꯛ ꯂꯥꯎꯅ ꯀꯞꯂꯝꯃꯤ꯫ ꯙꯅꯤꯔꯥꯝꯅ ꯇꯧꯔꯤꯕ ꯅꯝꯊꯥꯛ ꯑꯗꯨꯗ ꯃꯆꯥꯅꯨꯄꯥ ꯑꯃꯗꯤ ꯃꯍꯥꯛꯀꯤ ꯅꯨꯄꯤ ꯀꯃꯂꯥꯁꯨ ꯊꯥꯖꯔꯝꯃꯤ꯫ ꯊꯃꯣꯏ ꯁꯣꯛꯅ ꯀꯞꯂꯝꯃꯤ꯫ ꯑꯁꯣꯝꯗꯅ ꯁꯀꯨꯟꯇꯂꯥ ꯊꯃꯣꯏ ꯃꯆꯦꯠ ꯇꯥꯅ ꯀꯥꯏꯔꯝꯃꯤ꯫ ꯃꯄꯥꯝ ꯂꯝꯗꯝꯗꯁꯨ ꯃꯄꯥ ꯃꯃꯥꯒꯤ ꯃꯤꯡꯆꯠ ꯊꯤꯒꯅꯤ ꯈꯟꯗꯨꯅ ꯍꯟꯖꯤꯟꯕ ꯄꯥꯝꯂꯝꯗꯦ꯫ ꯃꯄꯨꯔꯣꯏꯕꯒꯤ ꯃꯐꯝꯗ ꯋꯥꯐꯝꯗꯨ ꯇꯝꯅꯤꯡꯂꯕꯁꯨ ꯃꯀꯨꯕꯣꯛ ꯀꯤꯕꯗꯒꯤ ꯍꯟꯖꯤꯟꯕ ꯉꯝꯗ꯭ꯔꯦ꯫ ꯃꯇꯣꯝꯇ ꯄ꯭ꯔꯣꯛ ꯄ꯭ꯔꯣꯛ ꯆꯥꯛꯇꯨꯅ ꯊꯃꯣꯏ ꯁꯣꯛꯅ ꯀꯞꯄꯤ꯫ "ꯍꯥ ꯎꯆꯦꯛ, ꯅꯃꯥꯡꯁꯨ ꯂꯥꯡ, ꯅꯇꯨꯡꯁꯨ ꯇꯦꯟ ꯍꯥꯏꯕꯗꯣ ꯑꯩꯉꯣꯟꯗ ꯊꯣꯛꯂꯔꯦ꯫ ꯏꯔꯥꯏꯕꯛ ꯑꯁꯤꯗ ꯑꯁꯨꯛ ꯊꯤꯅ ꯇꯝꯕꯤꯔꯝꯂꯦ꯫ ꯂꯩꯁꯥ ꯑꯣꯏꯔꯤꯉꯩꯗꯗꯤ ꯑꯩꯒ꯭ꯌꯥ ꯄꯥꯕꯨꯡ ꯑꯃꯗꯤ ꯏꯃꯥ ꯊꯧꯔꯥꯅꯤꯅ ꯑꯩꯕꯨ ꯀꯌꯥꯗ ꯂꯨꯅ ꯇꯧꯖꯕ, ꯄꯨꯝꯅꯃꯛ ꯃꯥꯡꯂꯦ, ꯄꯨꯝꯅꯃꯛ ꯑꯔꯦꯝꯕꯅꯤ꯫" ꯑꯁꯨꯝꯅ ꯍꯥꯏꯗꯨꯅ ꯀꯞꯂ ꯀꯞꯂꯗꯨꯅ ꯃꯈꯣꯡꯅ ꯄꯨꯕ ꯃꯥꯏꯀꯩꯗ ꯂꯦꯞꯇꯅ ꯑꯁꯨꯝ ꯂꯥꯛꯂꯝꯃꯤ꯫ ꯎꯃꯪ ꯇꯥꯕ ꯂꯝꯕꯦꯜꯗ ꯌꯧꯁꯤꯜꯂꯛꯂꯝꯃꯤ꯫ ꯍꯥꯏꯔꯤꯕ ꯇꯥꯟꯖꯥ ꯑꯁꯤꯗ ꯁꯦꯟꯖꯥꯎ ꯄꯥꯏꯕ ꯗꯌꯥꯁꯪꯀꯔ ꯁꯒꯣꯜ ꯑꯃ ꯇꯣꯡꯗꯨꯅ ꯁꯍꯔꯗ ꯂꯂꯣꯟꯄꯣꯠ ꯌꯣꯜꯂꯨꯕꯒꯤ ꯃꯌꯨꯝꯗ ꯍꯜꯂꯛꯄ ꯃꯇꯝꯗ ꯁꯀꯨꯟꯇꯂꯥꯅ ꯀꯞꯂꯒ ꯂꯩꯔꯝꯕꯗꯨ ꯊꯦꯡꯅꯔꯝꯃꯤ꯫ ꯁꯀꯨꯟꯇꯂꯥ ꯎꯕꯃꯛꯇꯗ ꯗꯌꯥꯁꯪꯀꯔ ꯁꯒꯣꯜ ꯈꯥꯝꯂꯒ ꯍꯪꯂꯝꯃꯤ, "ꯏꯕꯦꯝꯃ, ꯅꯍꯥꯛ ꯀꯔꯤ ꯂꯝ ꯌꯧꯒꯗꯕꯅꯣ? ꯅꯍꯥꯛꯅ ꯊꯃꯣꯏ ꯁꯣꯛꯅ ꯀꯞꯄꯒꯤ ꯃꯔꯝꯅ ꯀꯔꯤꯒꯤꯅꯣ? ꯑꯩꯉꯣꯟꯗ ꯍꯥꯏꯌꯨ꯫ ꯑꯩꯁꯤ ꯅꯄꯥꯒꯨꯝꯕꯅꯤ꯫ ꯅꯧꯖꯔꯤꯕ ꯏꯆꯥꯒꯤ ꯃꯤꯠꯇ ꯄꯤ ꯁꯤꯟꯊꯕ ꯎꯔꯒ ꯍꯥꯀꯨꯝꯗ ꯃꯌꯨꯝ ꯄꯥꯟꯈꯤꯕ ꯏꯆꯥꯅꯨꯄꯤꯗꯣ ꯅꯤꯡꯁꯤꯡꯂꯛꯏ꯫ ꯍꯥꯏꯌꯨ, ꯍꯥꯏꯌꯨ, ꯏꯄꯥꯗ ꯍꯥꯏꯌꯨ꯫ ꯏꯄꯥꯅ ꯃꯇꯦꯡ ꯄꯥꯡꯕ ꯉꯝꯂꯒꯗꯤ ꯄꯥꯡꯒꯅꯤꯗꯅ꯫" ꯁꯀꯨꯟꯇꯂꯥ ꯊꯃꯣꯏ ꯁꯣꯛꯅ ꯈꯨꯝꯃꯤ, "ꯄꯨꯛꯆꯦꯜ ꯆꯥꯎꯔꯕ ꯄꯥꯕꯨꯡ, ꯅꯆꯥꯒꯤꯅꯤ ꯍꯥꯏꯕꯗ ꯃꯥꯂꯦꯝꯁꯤꯗ ꯀꯅꯥꯁꯨ ꯂꯩꯇ꯭ꯔꯦ꯫ ꯍꯤꯡꯕꯒꯤ ꯑꯄꯥꯝꯕ ꯂꯩꯇ꯭ꯔꯕ ꯄꯨꯟꯁꯤꯅꯤ꯫" ꯗꯌꯥꯁꯪꯀꯔꯅ ꯈꯨꯝꯃꯤ, "ꯍꯥꯏꯍꯩꯗꯦ, ꯏꯆꯥ ꯏꯕꯦꯝꯃ, ꯅꯪꯒꯤꯗꯃꯛ ꯏꯄꯥ ꯂꯩꯔꯤꯕꯁꯤꯗꯤ꯫ ꯑꯩꯒꯤ ꯆꯥꯎꯔꯕ ꯌꯨꯝꯗꯣ ꯅꯃꯥꯒ ꯑꯩꯒꯇꯅꯤ ꯂꯩꯔꯤꯕꯁꯦ꯫ ꯏꯆꯥꯅꯨꯄꯤ ꯅꯪꯒꯨꯝꯕꯤ ꯑꯃ ꯂꯩꯖꯔꯝꯕꯅꯤ꯫ ꯑꯗꯨꯕꯨ ꯍꯥꯀꯨꯝ ꯃꯌꯨꯝ ꯄꯥꯟꯈꯤꯕꯗꯒꯤ ꯃꯍꯥꯛꯀꯤ ꯀꯥꯗꯣ ꯍꯥꯡꯂꯒ ꯂꯩꯔꯕꯅꯤ꯫ ꯂꯥꯎ, ꯆꯠꯁꯤ, ꯏꯄꯥꯒꯤꯗ ꯆꯠꯁꯤ꯫ ꯅꯅꯤꯡ ꯇꯞꯅ ꯂꯩꯌꯨ꯫" ꯃꯇꯧ ꯑꯁꯨꯝ ꯇꯧꯅ ꯁꯀꯨꯟꯇꯂꯥ ꯗꯌꯥꯁꯪꯀꯔꯒꯤ ꯃꯅꯥꯛꯇ ꯃꯆꯥ ꯁꯛꯅ ꯅꯨꯡꯉꯥꯏꯅ ꯂꯩꯈꯤ꯫ ꯃꯁꯤꯒꯤ ꯃꯇꯨꯡꯗ ꯅꯣꯡꯃꯒꯤ ꯅꯨꯃꯤꯠ ꯑꯃꯗ ꯃꯃꯧ ꯂꯩꯇ꯭ꯔꯕ ꯙꯅꯤꯔꯥꯝ ꯃꯆꯥꯅꯨꯄꯥ ꯀꯃꯜꯔꯥꯝꯒ ꯂꯣꯏꯅꯅ ꯑꯇꯣꯞꯄ ꯃꯧ ꯑꯃ ꯍꯥꯏꯔꯨꯅꯕ ꯆꯠꯃꯤꯟꯅꯔꯝꯃꯤ꯫ ꯑꯗꯨꯕꯨ ꯂꯝꯕꯦꯜ ꯑꯣꯏꯕꯗꯨꯗ ꯃꯍꯥꯛꯀꯤ ꯃꯃꯥꯟꯅꯕ ꯗꯌꯥꯁꯪꯀꯔꯒꯤ ꯃꯌꯨꯝꯗ ꯑꯃꯨꯛꯇꯪ ꯀꯣꯏꯔꯨꯁꯤ ꯃꯈꯜꯂꯤ꯫ ꯃꯔꯝꯗꯤ ꯃꯈꯣꯏ ꯑꯅꯤ ꯂꯂꯣꯟ ꯏꯇꯤꯛ ꯄꯨꯟꯕ, ꯁꯦꯜ ꯄꯥꯏꯕ ꯃꯔꯨꯞ ꯃꯄꯥꯡ ꯉꯥꯛꯇꯅꯤ꯫ ꯃꯈꯣꯏ ꯃꯄꯥ ꯃꯆꯥ ꯑꯅꯤꯗꯨ ꯗꯌꯥꯁꯪꯀꯔꯒꯤꯗ ꯊꯨꯡꯂꯝꯃꯤ꯫ ꯀꯨꯏꯅ ꯎꯅꯔꯨꯗ꯭ꯔꯕ ꯑꯍꯜ ꯑꯅꯤꯗꯨ ꯅꯨꯡꯁꯤꯅ ꯀꯣꯟꯅꯩ, ꯋꯥꯔꯤ ꯋꯥꯇꯥꯏ ꯁꯥꯗꯨꯅ ꯐꯝꯃꯤꯟꯅꯩ꯫ ꯇꯥꯟꯖꯥ ꯑꯁꯤꯗ ꯉꯥ ꯌꯣꯟꯕ ꯅꯨꯄꯥ ꯑꯃꯅ ꯃꯄꯥꯜꯗꯒꯤ ꯂꯥꯎꯔꯛꯈꯤ, "ꯍꯣ, ꯃꯥꯏꯕꯨꯡꯉꯣ, ꯃꯥꯏꯕꯨꯡꯉꯣ ꯂꯩꯕꯤꯗꯕ꯭ꯔꯣ?" ꯗꯌꯥꯁꯪꯀꯔ ꯃꯄꯥꯜꯗ ꯊꯣꯔꯛꯂꯝꯃꯤ, ꯑꯗꯨꯒ ꯍꯪꯂꯝꯃꯤ, "ꯏꯕꯨꯡꯉꯣ, ꯀꯔꯤ ꯉꯥ ꯌꯥꯎꯕꯒꯦ?" "ꯃꯥꯏꯕꯨꯡꯉꯣ, ꯉꯁꯤꯗꯤ ꯃꯇꯥ ꯆꯥꯔꯨꯗꯨꯅ ꯑꯩꯒꯤ ꯏꯟꯗ ꯑꯆꯧꯕ ꯁꯔꯦꯡ ꯑꯃ ꯆꯪꯂꯦ꯫ ꯃꯥꯏꯕꯨꯡꯉꯣꯅ ꯌꯥꯝꯅ ꯈꯣꯏꯗꯥꯕꯗꯨꯗ ꯄꯨꯖꯔꯛꯄꯅꯤ꯫" ꯗꯌꯥꯁꯪꯀꯔꯅ ꯉꯥ ꯑꯗꯨꯗ ꯉꯥꯒꯤ ꯃꯃꯜ ꯄꯤꯔꯗꯨꯅ ꯁꯔꯦꯡꯗꯨ ꯌꯥꯜꯂꯒ ꯏꯃꯨꯡꯗ ꯆꯪꯁꯤꯜꯂꯛꯂꯝꯃꯤ꯫ ꯑꯗꯨꯒ ꯃꯄꯥ ꯃꯆꯥꯗ ꯍꯥꯏꯔꯝꯃꯤ, "ꯃꯔꯨꯞ, ꯉꯁꯤꯗꯤ ꯃꯇꯥ ꯆꯥꯔꯦ꯫ ꯅꯄꯥ ꯅꯆꯥ ꯂꯥꯛꯊꯣꯛꯇꯅ ꯂꯥꯛꯄꯅꯤ꯫ ꯍꯥꯎꯕ ꯍꯥꯎꯇꯕ ꯆꯥꯛ ꯆꯔꯥ ꯑꯃꯇꯪ ꯆꯥꯃꯤꯟꯅꯈꯤꯁꯤ꯫" ꯑꯁꯨꯝꯅ ꯍꯥꯏꯔꯝꯂꯒ ꯆꯥꯛꯁꯪꯗ ꯂꯩꯔꯤꯕꯤ ꯁꯀꯨꯟꯇꯂꯥꯒꯤ ꯃꯅꯥꯛꯇ ꯂꯥꯛꯂꯒ ꯍꯥꯏꯔꯝꯃꯤ, "ꯏꯄꯥꯒꯤ ꯏꯕꯦꯝꯃ, ꯉꯁꯤꯗꯤ ꯄꯥꯕꯨꯡꯒꯤ ꯅꯨꯡꯁꯤꯔꯕ ꯃꯔꯨꯞ ꯑꯃ ꯂꯥꯛꯂꯤ꯫ ꯁꯔꯦꯡꯁꯦ ꯍꯥꯎꯅ ꯊꯣꯡꯉꯨꯁꯦ꯫" "ꯏꯄꯥ ꯏꯕꯨꯡꯉꯣ, ꯑꯩꯗꯤ ꯕ꯭ꯔꯥꯍꯃꯟ ꯅꯤꯉꯣꯜ ꯑꯣꯏꯕꯅ ꯄꯨꯟꯁꯤꯗ ꯉꯥ ꯑꯃꯨꯛꯇ ꯊꯣꯡꯖꯗ꯭ꯔꯤ꯫ ꯑꯗꯨꯕꯨ ꯏꯄꯥꯅ ꯍꯥꯏꯔꯕꯅꯤꯅ ꯑꯩꯒꯤꯗꯤ ꯂꯣꯏꯖꯔꯦ꯫ ꯑꯩ ꯁꯣꯏꯗꯅꯃꯛ ꯍꯥꯎꯅ ꯊꯣꯡꯖꯒꯦ꯫" ꯗꯌꯥꯁꯪꯀꯔ ꯃꯆꯥꯅꯨꯄꯤꯒꯤ ꯋꯥꯍꯩꯗ ꯅꯣꯛꯐꯦꯠ ꯇꯧꯔꯝꯃꯤ꯫ ꯊꯪꯅꯕ ꯀꯥꯗ ꯐꯝꯂꯤꯕ ꯃꯄꯥ ꯃꯆꯥꯒ ꯑꯃꯨꯛ ꯋꯥꯔꯤ ꯁꯥꯟꯅꯕ ꯆꯠꯈꯤ꯫ ꯁꯀꯨꯟꯇꯂꯥꯅ ꯁꯔꯦꯡ ꯊꯣꯡꯅꯅꯕ ꯁꯦꯝꯂꯨꯕ ꯃꯇꯝꯗꯗꯤ ꯁꯔꯦꯡꯒꯤ ꯁꯤꯌꯣꯝꯅꯨꯡꯗ ꯃꯀꯨꯕꯣꯛꯅ ꯇꯨꯔꯦꯜꯗ ꯂꯪꯊꯈꯤꯕ ꯁꯅꯥ ꯈꯨꯗꯣꯞꯇꯨ ꯌꯥꯎꯔꯝꯂꯦ꯫ ꯃꯍꯥꯛ ꯀꯥꯎꯗ꯭ꯔꯤ, ꯃꯀꯨꯕꯣꯛꯅ ꯍꯥꯏꯈꯤꯕ ꯋꯥꯍꯩꯁꯤꯡꯗꯨ ꯀꯥꯎꯗ꯭ꯔꯤ꯫ "ꯎꯔꯕ꯭ꯔꯥ? ꯑꯩꯅ ꯊꯥꯗꯈꯤꯕ ꯑꯩꯒꯤ ꯈꯨꯗꯣꯞ꯫ ꯈꯨꯗꯣꯞꯁꯤꯅ ꯐꯪꯗ꯭ꯔꯤꯕ ꯐꯥꯎꯕ ꯅꯍꯥꯛ ꯑꯩꯒꯤ ꯁꯥꯒꯩꯒꯤ ꯏꯃꯧ ꯅꯠꯇꯦ꯫" ꯁꯀꯨꯟꯇꯂꯥ ꯈꯨꯗꯛꯇ ꯃꯄꯤ ꯆꯗꯨꯝ ꯆꯗꯨꯝ ꯇꯥꯔꯒ ꯀꯞꯂꯛꯂꯝꯃꯤ꯫ ꯃꯆꯥꯅꯨꯄꯤꯅ ꯀꯞꯄꯒꯤ ꯈꯣꯟꯖꯦꯜ ꯇꯥꯕꯗ ꯗꯌꯥꯁꯪꯀꯔ ꯑꯃꯗꯤ ꯙꯅꯤꯔꯥꯝ ꯄꯥꯈꯠꯅ ꯆꯦꯟꯁꯤꯜꯂꯛꯂꯝꯃꯤ꯫ ꯃꯀꯨꯕꯣꯛ ꯎꯕꯗ ꯁꯀꯨꯟꯇꯂꯥ ꯉꯛꯄꯅ ꯈꯝ ꯊꯦꯡꯂꯦ꯫ ꯀꯞꯅ ꯀꯞꯅ ꯈꯨꯗꯣꯞꯇꯨ ꯃꯀꯨꯕꯣꯛꯇ ꯄꯤꯔꯒ ꯍꯥꯏꯔꯝꯃꯤ, "ꯏꯀꯨ ꯏꯕꯨꯡꯉꯣ, ꯍꯧꯖꯤꯛ ꯐꯥꯎꯕ ꯅꯃꯧꯕꯨ ꯀꯌꯥꯝ ꯀꯨꯏꯅ ꯏꯟꯊꯣꯛꯈꯤꯒꯗꯒꯦ?" ꯙꯅꯤꯔꯥꯝ ꯋꯥ ꯃꯆꯦꯠ ꯑꯃꯠꯇ ꯍꯥꯏꯕ ꯉꯝꯗꯦ꯫ ꯃꯃꯤꯠꯇꯒꯤ ꯃꯄꯤ ꯇꯥꯔꯛꯂꯝꯃꯤ꯫ ꯇꯥꯟꯖꯥ ꯑꯁꯤꯗ ꯀꯃꯜꯔꯥꯝꯁꯨ ꯁꯀꯨꯟꯇꯂꯥꯒꯤ ꯈꯣꯟꯖꯦꯜ ꯇꯥꯕꯗ ꯆꯪꯁꯤꯜꯂꯛꯂꯝꯃꯤ, ꯑꯗꯨꯒ ꯍꯥꯏꯔꯝꯃꯤ, "ꯄꯥꯕꯨꯡ, ꯄꯥꯕꯨꯡꯅ ꯅꯆꯥ ꯅꯃꯧ ꯑꯩꯈꯣꯏꯗ ꯑꯣꯏꯗꯕ ꯅꯝꯊꯥꯛ ꯀꯌꯥ ꯇꯧꯗꯨꯅ ꯈꯥꯏꯕꯨꯡ ꯈꯥꯏꯕꯨꯡ ꯇꯥꯟꯅꯍꯜꯂꯒ ꯄꯥꯕꯨꯡꯒꯤ ꯇꯣꯡꯖꯕꯁꯤ ꯀꯔꯤꯅꯣ? ꯄꯥꯕꯨꯡꯅ ꯅꯃꯧ ꯊꯤꯖꯔꯨꯕꯅꯤ, ꯑꯗꯨꯒ ꯄꯥꯝꯗ꯭ꯔꯒꯅ ꯁꯤꯈ꯭ꯔꯦ ꯍꯥꯏꯅ ꯍꯦꯛꯇꯃꯛ ꯍꯥꯏꯖꯤꯟꯕꯒꯤ ꯋꯥꯍꯟꯊꯣꯛꯅ ꯀꯔꯤꯅꯣ? ꯐꯔꯦ, ꯅꯆꯥꯁꯨ ꯄꯥꯕꯨꯡꯅ ꯀꯥꯎꯊꯣꯛꯄꯤꯔꯣ꯫ ꯅꯍꯥꯛꯅ ꯄꯥꯝꯖꯗꯕ ꯅꯃꯧꯁꯦ ꯄꯨꯔꯒ ꯑꯩꯍꯥꯛ ꯀꯗꯥꯏꯗꯅꯣꯃ ꯆꯠꯈ꯭ꯔꯒꯦ꯫" ꯍꯥꯏꯔꯤꯕ ꯋꯥ ꯑꯗꯨꯗ ꯗꯌꯥꯁꯪꯀꯔꯅꯁꯨ ꯍꯥꯏꯔꯝꯃꯤ, "ꯏꯕꯨꯡꯉꯣ ꯀꯃꯜꯔꯥꯝ, ꯁꯥꯎꯈꯤꯅꯨ꯫ ꯊꯧꯔꯥꯡ ꯑꯁꯤꯗ ꯅꯄꯥꯕꯨꯡꯗꯤ ꯇꯁꯦꯡꯅ ꯈꯪꯖꯗꯕꯅꯤ꯫ ꯑꯩꯗꯤ ꯆꯨꯝꯅꯇ ꯏꯆꯥꯅꯨꯄꯤꯒꯤ ꯆꯪꯖꯐꯝ ꯄꯤꯔꯨꯕꯅꯤ꯫" ꯙꯅꯤꯔꯥꯝ ꯏꯀꯥꯏꯕꯅ ꯁꯤꯅꯤꯡꯕ ꯍꯥꯏꯕꯗꯨ ꯍꯦꯛ ꯌꯧꯔꯦ꯫ ꯇꯅꯤꯛꯄ ꯈꯣꯟꯖꯦꯜꯅ ꯍꯥꯏꯔꯝꯃꯤ, "ꯏꯄꯥꯒꯤ ꯏꯕꯨꯡꯉꯣ, ꯅꯈꯣꯏ ꯀꯅꯥꯁꯨ ꯂꯥꯟꯗꯦ, ꯏꯃꯧꯁꯨ ꯂꯥꯟꯗꯦ꯫ ꯂꯥꯜꯂꯤꯕꯗꯤ ꯃꯤꯑꯣꯏꯕꯒꯤ ꯂꯥꯏꯕꯛꯀꯤ ꯅꯣꯡꯗꯝꯈꯣꯜꯕꯨ ꯑꯩꯅ ꯁꯤꯡꯅꯔꯨꯗꯨꯅ ꯆꯥꯡꯌꯦꯡ ꯑꯃꯈꯛ ꯇꯧꯔꯨꯕꯇꯅꯤ꯫ ꯉꯁꯤꯗꯤ ꯑꯩ ꯈꯪꯂꯦ, ꯂꯥꯏꯕꯛꯅ ꯇꯝꯕ ꯍꯥꯏꯕꯁꯦ ꯑꯣꯟꯊꯣꯛꯄ ꯌꯥꯗꯦ꯫ ꯑꯗꯨꯒ ꯑꯩꯒꯤ ꯄꯪꯂꯕ ꯋꯥꯈꯜꯅ ꯃꯤꯑꯣꯏꯕꯒꯤ ꯃꯔꯛꯇ ꯑꯅꯦꯝ ꯑꯋꯥꯡ, ꯑꯟꯙꯕꯤꯁ꯭ꯋꯥꯁ, ꯁꯥꯒꯩ ꯖꯥꯠꯀꯤ ꯈꯦꯠꯅꯕ ꯊꯝꯕꯒꯤ ꯑꯈꯨꯕ ꯃꯤꯠꯌꯦꯡ ꯑꯗꯨꯕꯨ ꯊꯥꯖꯔꯣꯏ꯫ ꯑꯗꯨꯕꯨ ꯑꯩꯍꯥꯛ ꯃꯥꯏꯊꯤꯔꯦ꯫ ꯁꯥꯒꯩ ꯖꯥꯠ ꯑꯃꯁꯨꯡ ꯑꯁꯦꯡ ꯑꯃꯥꯡ ꯍꯥꯏꯕꯁꯦ ꯃꯤꯑꯣꯏꯕ ꯑꯩꯈꯣꯏꯅ ꯁꯦꯝꯕꯅꯤ꯫ ꯃꯁꯦ ꯃꯔꯨ ꯐꯪꯅ ꯃꯨꯠꯄ ꯑꯣꯏꯔꯁꯅꯨ꯫ ꯑꯗꯨꯒ ꯑꯔꯣꯏꯕꯗ ꯏꯔꯥꯜꯅ ꯏꯀꯥꯏꯕ ꯅꯪꯂꯕ ꯅꯄꯥ ꯑꯩꯕꯨ ꯑꯃꯨꯛꯇꯪꯗꯤ ꯏꯃꯧꯒ ꯏꯆꯥꯒꯅ ꯉꯥꯛꯄꯤꯌꯨꯅꯦ꯫" ꯃꯁꯤ ꯍꯥꯏꯗꯨꯅ ꯙꯅꯤꯔꯥꯝ ꯀꯞꯂꯝꯃꯤ꯫ ꯃꯄꯥꯒꯤ ꯃꯇꯧꯗ ꯁꯀꯨꯟꯇꯂꯥ ꯑꯃꯗꯤ ꯀꯃꯜꯔꯥꯝ ꯌꯦꯡꯕ ꯉꯝꯗꯗꯨꯅ ꯃꯄꯥꯒꯤ ꯃꯈꯣꯡꯗ ꯇꯨꯔꯒ ꯀꯞꯂꯝꯃꯤ꯫ ꯑꯁꯨꯝꯅ ꯋꯥꯐꯝ ꯄꯨꯝꯅꯃꯛ ꯂꯩꯈꯥꯏ ꯇꯥꯟꯅꯔꯕ ꯃꯇꯨꯡꯗ ꯗꯌꯥꯁꯪꯀꯔꯅ ꯃꯈꯣꯏ ꯑꯍꯨꯝꯕꯨ ꯊꯦꯝꯖꯤꯟꯕꯤꯔꯝꯃꯤ꯫ ꯍꯥꯏꯔꯤꯕ ꯅꯨꯃꯤꯠ ꯑꯁꯤꯒꯤ ꯃꯇꯨꯡꯗꯒꯤꯗꯤ ꯙꯅꯤꯔꯥꯝꯅ ꯁꯀꯨꯟꯇꯂꯥꯕꯨ ꯃꯃꯧ ꯑꯣꯏꯅ ꯑꯃꯨꯛ ꯂꯧꯁꯤꯟꯈꯤ꯫ ꯃꯍꯥꯛꯀꯤ ꯍꯥꯟꯅꯒꯤ ꯑꯅꯦꯝ ꯑꯋꯥꯡꯒꯤ ꯋꯥꯈꯜ ꯊꯥꯗꯣꯛꯇꯨꯅ ꯖꯃꯨꯅꯥ ꯃꯄꯥꯜꯗ ꯂꯩꯕ ꯉꯥ ꯐꯥꯕ ꯙꯦꯅꯨꯕꯨꯁꯨ ꯂꯨꯅ ꯆꯥꯟꯅ ꯇꯧꯕꯤꯈꯤ꯫ ꯑꯔꯩ ꯂꯩꯇ ꯃꯇꯦꯡ ꯀꯌꯥꯃꯔꯨꯝꯁꯨ ꯄꯥꯡꯕꯤꯔꯝꯃꯤ꯫ ꯃꯇꯧ ꯑꯁꯨꯝ ꯇꯧꯅ ꯙꯅꯤꯔꯥꯝꯒꯤ ꯏꯃꯨꯡ ꯍꯔꯥꯎ ꯇꯌꯥꯝꯅ ꯄꯥꯟꯈꯤꯔꯝꯃꯤ꯫